ꯑꯍꯥꯟꯕꯗ ꯃꯔꯨꯑꯣꯏꯕ ꯄꯥꯎ꯫ ꯉꯔꯥꯡ ꯅꯨꯃꯤꯗꯥꯡ ꯄꯥꯡꯒꯩꯗ ꯃꯤꯌꯥꯝꯒꯤ ꯏꯍꯧ ꯂꯥꯛꯁꯤꯟꯅꯕ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯥꯞꯄꯗ ꯅꯍꯥ ꯑꯃ ꯂꯩꯈꯤꯗ꯭ꯔꯦ, ꯃꯤꯑꯣꯏ 10 ꯔꯣꯝ ꯑꯁꯣꯛ ꯑꯄꯟ ꯅꯪꯈ꯭ꯔꯦ꯫ ꯉꯔꯥꯡ ꯅꯨꯃꯤꯗꯥꯡ ꯆꯤꯉꯥꯔꯦꯜ ꯇꯦꯖꯄꯨꯔꯗ ꯂꯩꯕ 5th IRB ꯄꯣꯁꯇꯒꯤ ꯃꯤꯌꯥꯝ ꯍꯨꯞꯆꯤꯜꯂꯛꯇꯨꯅ LMG ꯑꯅꯤ ꯌꯥꯎꯅ ꯅꯣꯡꯃꯩ 15 ꯂꯨꯠ ꯇꯧꯈ꯭ꯔꯦ꯫ ꯀꯨꯀꯤ ꯃꯤꯂꯤꯇꯦꯟꯠꯁꯤꯡꯅ ꯃꯥꯏꯀꯩ ꯀꯌꯥꯗ ꯃꯩꯇꯩ ꯈꯨꯟꯁꯤꯡꯗ ꯅꯣꯡꯃꯩ ꯀꯥꯞꯁꯤꯟꯗꯨꯅ ꯂꯥꯟꯗꯥꯔꯛꯄꯗ ꯀꯗꯥꯡꯕꯟꯗ ꯌꯨꯝ ꯃꯅꯨꯡꯗ ꯂꯩꯕ ꯅꯨꯄꯤ ꯑꯃ ꯅꯣꯡꯃꯩ ꯃꯔꯨꯅ ꯄꯥꯟꯗꯨꯅ ꯁꯣꯛꯂꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜꯒꯤ ꯅꯣꯔꯠ ꯏꯁ ꯋꯤꯟꯗꯣꯒꯤ ꯄꯥꯎ ꯑꯔꯤꯕꯝ ꯔꯦꯁꯃꯥꯅ ꯄꯤꯖꯔꯤ꯫ ꯉꯔꯥꯡ ꯅꯨꯃꯤꯗꯥꯡ ꯄꯨꯡ 6:30ꯔꯣꯝ ꯇꯥꯔꯛꯄꯗ ꯄꯥꯡꯒꯩꯗ ꯂꯩꯕ ꯃꯅꯤꯄꯨꯔ ꯄꯨꯂꯤꯁ ꯇ꯭ꯔꯦꯅꯤꯡ ꯁꯦꯟꯇꯔ, MPTCꯗ ꯊꯣꯛꯈꯤꯕ ꯂꯥꯏꯕꯛ ꯊꯤꯕ ꯊꯧꯗꯣꯛꯇ ꯂꯩꯈꯤꯗ꯭ꯔꯕ ꯑꯣꯀ꯭ꯔꯝ ꯁꯟꯇꯣꯁ, ꯆꯍꯤ 24, ꯑꯄꯣꯛꯄ ꯑꯣꯀ꯭ꯔꯝ ꯏꯅꯥꯎꯒꯤ JACꯅ ꯂꯩꯉꯥꯛꯀ ꯌꯥꯅꯗ꯭ꯔꯤ ꯐꯥꯎꯕ ꯑꯁꯤꯕ ꯍꯛꯆꯥꯡ ꯂꯧꯈꯤꯔꯣꯏ ꯑꯃꯗꯤ ꯃꯅꯤꯄꯨꯔꯗꯒꯤ ꯁꯦꯟꯇ꯭ꯔꯦꯜ ꯐꯣꯔꯁꯁꯤꯡ ꯑꯊꯨꯕ ꯃꯇꯝꯗ ꯂꯧꯊꯣꯛꯀꯗꯕꯅꯤ ꯍꯥꯏꯅ JACꯒꯤ ꯀꯣ-ꯀꯟꯚꯦꯅꯔ ꯖꯤꯀꯣꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯡꯒꯩ ꯕꯖꯥꯔꯗ ꯃꯥꯏꯀꯩ ꯑꯗꯣꯝꯒꯤ ꯃꯁꯤꯡ ꯌꯥꯝꯂꯕ ꯃꯩꯔꯥ ꯄꯥꯏꯕꯤꯁꯤꯡ ꯑꯃꯗꯤ ꯅꯍꯥ ꯀꯌꯥꯅ ꯆꯠꯊꯈꯤꯕ ꯋꯥꯀꯠ ꯃꯤꯐꯝ ꯑꯃꯗ ꯐꯣꯡꯗꯣꯛꯈꯤꯕꯅꯤ꯫ ꯖꯤꯀꯣꯅ ꯍꯥꯏ, ꯂꯥꯏꯕꯛ ꯊꯤꯕ ꯊꯧꯗꯣꯛꯇ ꯂꯩꯈꯤꯗ꯭ꯔꯕ ꯁꯟꯇꯣꯁ ꯂꯩꯉꯥꯛꯀ ꯌꯥꯅꯕ ꯑꯃ ꯄꯨꯔꯛꯇ꯭ꯔꯤ ꯐꯥꯎꯕ ꯑꯁꯤꯕ ꯍꯛꯆꯥꯡ ꯂꯧꯈꯤꯔꯣꯏ꯫ ꯉꯔꯥꯡꯒꯤ ꯊꯧꯗꯣꯛ ꯑꯗꯨꯗ ꯃꯤꯑꯣꯏ 10ꯒꯤ ꯃꯊꯛꯇ ꯑꯁꯣꯛ ꯑꯄꯟ ꯅꯪꯍꯟꯈꯤꯕꯗ ꯅꯠꯇꯅ ꯁ꯭ꯀꯨꯜ ꯑꯃꯗꯤ ꯌꯨꯝꯂꯛꯇ ꯅꯣꯡꯃꯩ ꯌꯥꯎꯅ ꯇꯤꯌꯥꯔ ꯒ꯭ꯌꯥꯁ ꯀꯥꯞꯁꯤꯟꯗꯨꯅ ꯑꯍꯜ ꯀꯌꯥ, ꯃꯍꯩꯔꯣꯏ ꯀꯌꯥ ꯋꯥꯟꯊꯔꯛꯄ, ꯑꯁꯣꯛ ꯑꯄꯟ ꯌꯥꯎꯍꯟꯈꯤꯕ ꯑꯁꯤꯒꯤ ꯇꯦꯛꯆꯥꯛ ꯄꯨꯝꯕ ꯃꯅꯤꯄꯨꯔ ꯂꯩꯉꯥꯛꯅ ꯄꯨꯒꯗꯕꯅꯤ꯫ ꯍꯧꯖꯤꯛ ꯄꯥꯜꯂꯤꯕ ꯂꯩꯉꯥꯛ ꯑꯁꯤꯅ ꯂꯩꯕꯥꯛ ꯑꯁꯤ ꯉꯥꯛꯄ ꯉꯝꯂꯣꯏꯗꯕ ꯑꯣꯏꯔꯕꯗꯤ ꯃꯤꯆꯝ ꯃꯤꯌꯥꯝꯗ ꯁꯤꯟꯅꯕꯤꯔꯣ, ꯑꯩꯈꯣꯏ ꯉꯥꯛꯆꯔꯒꯦ꯫ ꯂꯣꯏꯅꯅ ꯉꯔꯥꯡ ꯊꯣꯛꯂꯤꯕ ꯊꯧꯗꯣꯛ ꯑꯁꯤ ꯄꯨꯈꯥꯎ, ꯅꯣꯡꯁꯨꯝ, ꯈꯥꯃꯦꯟꯂꯣꯛꯅꯆꯤꯡꯕ ꯃꯐꯝꯁꯤꯡꯗ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯈꯨꯠ ꯊꯣꯛꯅꯔꯤꯉꯩ ꯆꯩꯔꯛꯇ ꯃꯥꯏꯀꯩ ꯁꯂꯥꯏ ꯈꯪꯗꯅ ꯌꯥꯝꯂꯕ ꯃꯤꯌꯥꯝꯅ ꯀꯨꯀꯤꯁꯤꯡꯒꯤ ꯈꯨꯠꯇ ꯇꯥꯈꯤꯗꯧꯔꯦ, ꯀꯟꯕꯤꯌꯨ ꯍꯥꯏꯅ ꯈꯥꯕꯩꯁꯣꯏꯗ ꯂꯩꯕ 7 MR ꯑꯃꯗꯤ ꯄꯥꯡꯒꯩꯗ ꯂꯩꯕ MPTCꯗ ꯊꯣꯝꯖꯤꯜꯂꯛꯄꯗ MPTC ꯄꯥꯡꯒꯩꯗ ꯂꯩꯕ ꯕꯣꯔꯗꯔ ꯁꯦꯀ꯭ꯌꯨꯔꯤꯇꯤ ꯐꯣꯔꯁ, BSF ꯑꯃꯗꯤ CRPFꯀꯤ ꯄꯥꯔꯁꯅꯦꯜꯁꯤꯡꯅ ꯀꯥꯞꯊꯣꯔꯛꯄ ꯅꯣꯡꯃꯩ ꯃꯔꯨꯅ ꯄꯥꯟꯗꯨꯅ ꯃꯤꯑꯣꯏ ꯑꯃ ꯂꯩꯈꯤꯗꯕ ꯑꯃꯗꯤ ꯀꯌꯥ ꯑꯃꯅ ꯑꯁꯣꯛ ꯑꯄꯟ ꯅꯪꯍꯟꯈꯤꯕꯅꯤ꯫ ꯃꯔꯝ ꯑꯗꯨꯅ ꯃꯤꯆꯝ ꯃꯤꯌꯥꯝꯗ ꯅꯣꯡꯃꯩ ꯀꯥꯞꯁꯤꯜꯂꯤꯕ ꯄꯥꯔꯁꯣꯅꯦꯜꯁꯤꯡꯒꯤ ꯃꯊꯛꯇ ꯑꯦꯛꯁꯟ ꯂꯧꯈꯠꯀꯗꯕꯅꯤ ꯑꯃꯁꯨꯡ ꯃꯅꯤꯄꯨꯔꯗꯒꯤ ꯁꯦꯟꯇ꯭ꯔꯦꯜ ꯐꯣꯔꯁꯁꯤꯡ ꯂꯧꯊꯣꯛꯀꯗꯕꯅꯤ ꯍꯥꯏꯈꯤ꯫ ꯑꯩꯈꯣꯏꯒꯤ ꯖꯦꯁꯤꯒꯤ ꯃꯥꯏꯀꯩꯗꯒꯤ ꯑꯩꯈꯣꯏꯅ ꯍꯧꯖꯤꯛ ꯇꯥꯜꯂꯤꯕ ꯑꯩꯈꯣꯏꯒꯤ ꯗꯤꯃꯥꯟ ꯑꯁꯤ ꯍꯧꯖꯤꯛ ꯍꯦꯛ ꯌꯥꯁꯟꯅꯕ ꯑꯃ ꯄꯨꯔꯛꯇ꯭ꯔꯤ ꯐꯥꯎꯕꯗꯤ ꯑꯩꯈꯣꯏꯒꯤ ꯑꯁꯤꯕ ꯍꯛꯆꯥꯡꯁꯤ ꯁꯨꯡꯂꯧ ꯂꯧꯕ ꯉꯝꯃꯣꯏ꯫ ꯑꯗꯨꯒ ꯉꯔꯥꯡꯒꯤ ꯊꯧꯗꯣꯛꯇꯨꯗ ꯍꯛꯊꯦꯡꯅꯅ ꯆꯦꯟꯅꯕ ꯃꯇꯝꯗ ꯆꯦꯟꯅꯔꯤꯕ ꯃꯤꯑꯣꯏ 10 ꯍꯦꯟꯅ ꯑꯁꯣꯛ ꯑꯄꯟ ꯃꯌꯥꯝ ꯂꯧꯏ꯫ ꯍꯥꯏꯔꯤꯕꯁꯤꯒꯤ ꯑꯁꯣꯛ ꯑꯄꯟꯒꯤ ꯗꯥꯏꯇ ꯄꯨꯝꯅꯃꯛꯁꯦ ꯒꯣꯔꯃꯦꯟꯅ ꯂꯧꯒꯗꯕꯅꯤ꯫ ꯑꯗꯨꯒ ꯁ꯭ꯀꯨꯜꯗ ꯌꯨꯝꯂꯛꯇ ꯃꯣꯏꯅ ꯇꯤꯌꯥꯔ ꯒ꯭ꯌꯥꯁ ꯅꯣꯡꯃꯩꯅꯆꯤꯡꯕ ꯀꯥꯞꯁꯤꯟꯕꯗꯒꯤ ꯁꯥꯇ꯭ꯔ ꯀꯌꯥ ꯑꯃ ꯋꯥꯟꯊꯔꯛꯄ, ꯑꯗꯨꯒ ꯑꯍꯟ ꯀꯌꯥ ꯑꯣꯏꯕ ꯀꯌꯥ ꯑꯃ ꯕꯤꯄꯤ ꯁ꯭ꯇ꯭ꯔꯣꯛ ꯇꯧꯕ, ꯑꯗꯒꯤ ꯕꯤꯄꯤ ꯋꯥꯡꯈꯠꯄꯅꯆꯤꯡꯕ ꯇꯧꯔꯀꯥꯟꯗ ꯃꯣꯏꯗ ꯏꯟꯗꯥꯏꯔꯦꯛꯂꯤ ꯑꯁꯣꯛ ꯑꯄꯟ ꯃꯌꯥꯝ ꯑꯃ ꯌꯥꯎꯍꯜꯂꯤꯕꯁꯤꯡꯁꯤꯁꯨ ꯒꯣꯔꯃꯦꯟꯅ ꯗꯥꯏꯇ ꯄꯨꯒꯗꯕꯅꯤ꯫ ꯑꯗꯣ ꯍꯧꯖꯤꯛ ꯍꯧꯖꯤꯛ ꯊꯣꯛꯏꯕ ꯂꯥꯟ ꯑꯁꯤ ꯂꯥꯏꯔꯕ ꯄ꯭ꯔꯖꯥ ꯂꯣꯏꯖꯤꯡ ꯂꯣꯌꯥ ꯈꯛꯇꯒꯤ ꯅꯠꯇꯦ, ꯃꯅꯤꯄꯨꯔ ꯄꯨꯝꯅꯃꯛꯀꯤ ꯗꯥꯏꯇꯅꯤ ꯍꯥꯏꯕꯁꯦ ꯑꯩꯈꯣꯏꯒꯤ ꯖꯦꯁꯤꯒꯤ ꯁꯥꯏꯠꯇꯒꯤ ꯌꯥꯝ ꯀꯟꯅ ꯍꯥꯏꯖꯔꯤ꯫ ꯑꯗꯨꯒ ꯍꯧꯖꯤꯛ ꯄꯥꯜꯂꯤꯕ ꯒꯣꯔꯃꯦꯟꯁꯤꯅ ꯂꯩꯕꯥꯛ ꯑꯁꯤ ꯉꯥꯛꯄ ꯉꯝꯃꯣꯏꯗꯕ ꯑꯣꯏꯔꯒꯗꯤ ꯃꯤꯆꯝ ꯄ꯭ꯔꯖꯥ ꯑꯩꯈꯣꯏꯗ ꯁꯤꯟꯅꯕꯤꯔꯣ, ꯑꯩꯈꯣꯏ ꯉꯥꯛꯆꯔꯒꯦ ꯍꯥꯏꯕꯁꯦ ꯑꯩꯈꯣꯏ ꯒꯣꯔꯃꯦꯟꯗ ꯌꯥꯝ ꯍꯝꯕꯜ ꯑꯄꯤꯜ ꯑꯃ ꯑꯣꯏꯅ ꯑꯩꯈꯣꯏ ꯍꯥꯏꯖꯔꯤ꯫ ꯉꯔꯥꯡꯒꯤ ꯊꯧꯗꯣꯛ ꯊꯣꯛꯏꯕꯒꯤ ꯃꯇꯥꯡꯁꯤ ꯑꯩꯈꯣꯏ ꯆꯥꯎꯔꯥꯛꯅ ꯄꯨꯡ 6:30ꯗꯒꯤ ꯍꯧꯔꯛꯑꯒ ꯑꯌꯨꯛꯀꯤ ꯉꯟꯕ ꯃꯇꯝꯗꯒꯤ ꯅꯣꯡꯃꯩꯁꯤ ꯁꯤꯅꯥꯝ, ꯄꯨꯈꯥꯎ, ꯈꯥꯃꯦꯟꯂꯣꯛ, ꯅꯣꯡꯁꯨꯝꯗ ꯌꯥꯝ ꯀꯟꯅ ꯀꯨꯀꯤ ꯃꯤꯂꯤꯇꯦꯟꯁꯤꯡꯅ ꯑꯀꯛꯄ ꯃꯑꯣꯡꯗ ꯑꯩꯈꯣꯏꯒꯤ ꯃꯩꯇꯩ ꯃꯊꯛꯇ ꯂꯥꯟ ꯇꯥꯔꯛꯄꯗ ꯑꯩꯈꯣꯏ ꯈꯥꯡꯕ ꯂꯥꯛꯄ ꯉꯝꯗꯕ ꯄ꯭ꯔꯖꯥ ꯃꯌꯥꯝꯁꯤꯅ ꯀꯞꯄ ꯀꯞꯄꯒ ꯆꯦꯟꯅꯔꯛꯄꯗꯒꯤ ꯑꯩꯈꯣꯏꯁꯦ ꯃꯣꯏꯅ ꯍꯥꯠꯈꯤꯕ ꯇꯥꯔꯦꯅ ꯍꯥꯏꯕꯗꯤ ꯃꯌꯥꯝ ꯈꯟꯅꯔꯕ ꯃꯇꯨꯡꯗ ꯑꯩꯈꯣꯏꯅ ꯄꯥꯡꯒꯩꯒꯤ ꯑꯦꯝꯄꯤꯇꯤꯁꯤ ꯂꯩꯕꯗ ꯑꯩꯈꯣꯏꯅ ꯅꯨꯡꯗꯥꯡꯒꯤ ꯄꯨꯡ 6:30 ꯃꯔꯣꯝ ꯇꯥꯕꯗ ꯈꯔ ꯍꯦꯜꯂꯛꯄꯗ ꯑꯩꯈꯣꯏꯅ ꯆꯪꯉꯒ ꯃꯇꯦꯡ ꯈꯔ ꯄꯥꯡꯕꯤꯌꯨꯅ ꯍꯥꯏꯕꯗꯒꯤ ꯑꯋꯥꯏ ꯑꯈꯨꯝ ꯇꯧꯔꯛꯄꯗꯒꯤ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯍꯧꯖꯤꯛ ꯃꯅꯨꯡꯗ ꯂꯩꯔꯤꯕ ꯕꯤꯑꯦꯁꯑꯦꯐ ꯑꯃꯗꯤ ꯁꯤꯑꯥꯔꯄꯤꯑꯦꯐꯁꯤꯡꯅ ꯅꯣꯡꯃꯩꯅ ꯀꯥꯞꯁꯤꯜꯂꯛꯄꯗꯒꯤ ꯑꯩꯈꯣꯏ ꯍꯥꯏꯔꯤꯕ ꯏꯅꯥꯎꯁꯤꯡ ꯑꯁꯤ ꯂꯩꯈꯤꯗꯕꯅꯤ ꯑꯃꯗꯤ ꯑꯁꯣꯛ ꯑꯄꯟ ꯀꯌꯥ ꯑꯃ ꯌꯥꯎꯏ꯫ ꯑꯗꯨꯅ ꯃꯤꯆꯝ ꯍꯥꯠꯄ ꯁꯦꯀ꯭ꯌꯨꯔꯤꯇꯤ ꯄꯔꯁꯣꯅꯦꯜ ꯈꯨꯗꯛꯇ ꯑꯦꯛꯁꯟ ꯂꯧꯒꯗꯕꯅꯤ꯫ ꯃꯅꯤꯄꯨꯔꯗꯒꯤ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯑꯁꯤ ꯈꯨꯗꯛꯇ ꯂꯧꯊꯣꯛꯎ ꯍꯥꯏꯕꯁꯦ ꯑꯩꯈꯣꯏꯒꯤ ꯖꯦꯁꯤꯒꯤ ꯁꯥꯏꯠꯇꯒꯤ ꯌꯥꯝꯅ ꯑꯀꯟꯕ ꯒꯣꯔꯃꯦꯟꯗ ꯊꯝꯕ ꯗꯤꯃꯥꯟ ꯑꯃꯅꯤ ꯍꯥꯏꯅ ꯑꯩꯈꯣꯏ ꯊꯝꯖꯩ꯫ ꯗꯥꯏꯔꯦꯛ ꯀꯥꯞꯁꯤꯜꯂꯛꯄꯅꯦ ꯃꯣꯏꯅ꯫ ꯉꯔꯥꯡꯒꯤ ꯃꯤꯌꯥꯝꯒꯤ ꯏꯍꯧ ꯑꯗꯨꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯆꯤꯉꯥꯔꯦꯜ ꯇꯦꯖꯄꯨꯔꯗ ꯂꯩꯕ 5th ꯑꯥꯏꯑꯥꯔꯕꯤꯒꯤ ꯄꯣꯁꯇꯒꯤ ꯅꯨꯃꯤꯗꯥꯡ ꯄꯨꯡ 9 ꯈꯔ ꯍꯦꯜꯂꯛꯄ ꯃꯇꯝꯗ ꯃꯁꯤꯡ ꯌꯥꯝꯂꯕ ꯃꯤꯌꯥꯝꯅ ꯇꯣꯉꯥꯟ ꯇꯣꯉꯥꯟꯕ ꯃꯈꯜꯒꯤ ꯅꯣꯡꯃꯩ 15 ꯂꯨꯠ ꯇꯧꯈ꯭ꯔꯦ ꯍꯥꯏꯔꯦ꯫ ꯃꯤꯌꯥꯝꯒꯤ ꯏꯍꯧ ꯑꯗꯨꯗ ꯄꯨꯈ꯭ꯔꯕ ꯅꯣꯡꯃꯩꯁꯤꯡ ꯑꯗꯨꯗꯤ ꯑꯦꯀꯦ-47 ꯇꯔꯨꯛ, ꯀꯥꯔꯕꯥꯏꯟ ꯃꯔꯤ, ꯅꯣꯠ ꯔꯥꯏꯐꯜ ꯑꯍꯨꯝ ꯑꯃꯁꯨꯡ ꯑꯦꯜꯑꯦꯝꯖꯤ ꯑꯅꯤ, ꯄꯨꯟꯅ 15ꯅꯤ ꯍꯥꯏꯔꯦ꯫ ꯃꯅꯤꯄꯨꯔ ꯇꯝꯄꯥꯛꯀ ꯂꯣꯟꯅꯕ ꯀꯨꯀꯤ ꯇꯥꯕ ꯆꯤꯡꯒꯤ ꯗꯤꯁꯇ꯭ꯔꯤꯛꯁꯤꯡꯒꯤ ꯇꯣꯉꯥꯟ ꯇꯣꯉꯥꯟꯕ ꯃꯐꯝ ꯀꯌꯥꯗ ꯉꯔꯥꯡꯗꯒꯤ ꯀꯨꯀꯤ ꯃꯤꯂꯤꯇꯦꯟꯠꯁꯤꯡꯅ ꯃꯩꯇꯩ ꯈꯨꯟꯁꯤꯡꯗ ꯕꯣꯝ ꯌꯥꯎꯅ ꯅꯣꯡꯃꯩ ꯀꯥꯞꯁꯤꯟꯗꯨꯅ ꯑꯀꯟꯕ ꯃꯑꯣꯡꯗ ꯂꯥꯟꯗꯥꯔꯛꯄ ꯍꯧꯖꯤꯛꯁꯨ ꯂꯦꯞꯇ꯭ꯔꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯈꯥꯃꯦꯟꯂꯣꯛ, ꯅꯨꯡꯁꯨꯝ, ꯄꯨꯈꯥꯎ, ꯁꯥꯟꯇꯤꯄꯨꯔ, ꯌꯥꯏꯉꯪꯄꯣꯛꯄꯤ, ꯊꯝꯅꯥꯄꯣꯛꯄꯤ, ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯐꯌꯦꯡ, ꯁꯤꯡꯗꯥ, ꯀꯗꯥꯡꯕꯟ, ꯀꯧꯇ꯭ꯔꯨꯛ, ꯁꯦꯟꯖꯝ ꯆꯤꯔꯥꯡ ꯑꯃꯁꯨꯡ ꯀꯛꯆꯤꯡ, ꯕꯤꯁꯅꯨꯄꯨꯔ ꯑꯃꯗꯤ ꯆꯨꯔꯥꯆꯥꯟꯄꯨꯔ ꯗꯤꯁꯇ꯭ꯔꯤꯛꯀ ꯇꯥꯏꯅꯕ ꯁꯨꯒꯅꯨꯒꯤ ꯃꯐꯝ ꯀꯌꯥꯗꯁꯨ ꯉꯔꯥꯡꯗꯒꯤ ꯉꯁꯤ ꯐꯥꯎꯕ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯄꯗ ꯃꯩꯇꯩ ꯈꯨꯟ ꯉꯥꯛꯄ ꯑꯃ ꯂꯩꯈꯤꯗꯕꯒ ꯂꯣꯏꯅꯅ ꯃꯤꯆꯝ ꯅꯨꯄꯤ ꯑꯃ ꯌꯥꯎꯅ ꯈꯨꯟ ꯉꯥꯛꯄ ꯚꯣꯂꯟꯇꯤꯌꯔ ꯇꯔꯦꯠ ꯅꯤꯄꯥꯜ ꯂꯣꯝ ꯑꯁꯣꯛ ꯑꯄꯟ ꯅꯪꯈ꯭ꯔꯦ꯫ ꯂꯣꯏꯅꯅ ꯆꯤꯡꯒ ꯅꯛꯅꯅ ꯂꯩꯕ ꯃꯩꯇꯩ ꯈꯨꯟꯁꯤꯡꯒꯤ ꯈꯨꯟꯖꯥ ꯅꯨꯄꯤ ꯑꯉꯥꯡꯁꯤꯡ ꯌꯨꯝ ꯊꯥꯗꯣꯛꯇꯨꯅ ꯁꯥꯐꯒꯗꯕ ꯃꯐꯝꯁꯤꯡꯗ ꯆꯪꯖꯐꯝ ꯂꯧꯗꯨꯅ ꯂꯩꯅꯈ꯭ꯔꯦ꯫ ꯍꯧꯈꯤꯕ ꯐꯦꯕ꯭ꯔꯨꯋꯥꯔꯤ 11ꯒꯤ ꯅꯨꯃꯤꯗꯥꯡ ꯄꯨꯡ 10 ꯔꯣꯝ ꯇꯥꯕ ꯃꯇꯝꯗꯒꯤ ꯀꯨꯀꯤ ꯃꯤꯂꯤꯇꯦꯟꯠꯁꯤꯡꯅ ꯅꯣꯡꯁꯨꯝ ꯈꯥꯃꯦꯟꯂꯣꯛꯀꯤ ꯃꯩꯇꯩ ꯇꯥꯕ ꯈꯨꯟ ꯌꯥꯎꯅ ꯄꯨꯈꯥꯎ, ꯁꯥꯟꯇꯤꯄꯨꯔ, ꯁꯅꯥꯁꯥꯕꯤ ꯑꯃꯗꯤ ꯌꯥꯏꯉꯪꯄꯣꯛꯄꯤꯗ ꯕꯣꯝ ꯌꯥꯎꯅ ꯅꯣꯡꯃꯩ ꯀꯥꯞꯁꯤꯟꯗꯨꯅ ꯂꯥꯟꯗꯥꯔꯛꯄꯗ ꯀꯨꯀꯤꯁꯤꯡꯅ ꯉꯔꯥꯡ ꯅꯨꯡꯊꯤꯜ ꯄꯨꯡ 4 ꯔꯣꯝ ꯇꯥꯕꯗꯒꯤ ꯐꯌꯦꯡꯒꯤ ꯀꯥꯡꯆꯨꯞ, ꯀꯧꯇ꯭ꯔꯨꯛ, ꯀꯗꯥꯡꯕꯟ, ꯁꯦꯟꯖꯝ ꯆꯤꯔꯥꯡꯅꯆꯤꯡꯕ ꯃꯐꯝ ꯀꯌꯥꯗ ꯅꯣꯡꯃꯩ ꯑꯃꯗꯤ ꯕꯣꯝꯅ ꯂꯥꯟꯗꯥꯔꯛꯈꯤ꯫ ꯅꯈꯣꯌꯥꯡ ꯀꯨꯀꯤ ꯈꯨꯟ ꯑꯃꯗꯤ ꯈꯔꯥꯝ ꯊꯥꯗꯣꯏ ꯃꯊꯛ ꯑꯃꯗꯤ ꯀꯗꯥꯡꯕꯟ ꯁꯥꯕꯜꯗꯒꯤ ꯀꯨꯀꯤꯁꯤꯡꯅ ꯅꯣꯡꯃꯩ ꯀꯥꯞꯁꯤꯜꯂꯛꯄꯗ ꯀꯗꯥꯡꯕꯟ ꯑꯋꯥꯡ ꯂꯩꯀꯥꯏꯗꯒꯤ ꯊꯤꯡꯉꯨꯖꯝ ꯋꯤꯜꯁꯟꯒꯤ ꯌꯨꯝ ꯃꯅꯨꯡꯗ ꯅꯣꯡꯃꯩ ꯃꯔꯨ ꯏꯃꯨꯡꯒꯤ ꯎꯄꯨ ꯐꯥꯎꯔꯒ ꯃꯍꯥꯛꯀꯤ ꯂꯣꯏꯅꯕꯤ ꯊꯤꯡꯉꯨꯖꯝ ꯀꯕꯤꯇꯥ ꯆꯍꯤ 30ꯒꯤ ꯅꯪꯒꯟꯗ ꯈꯦꯠꯄꯗꯒꯤ ꯏꯝꯐꯥꯜꯒꯤ ꯍꯣꯁꯄꯤꯇꯥꯜ ꯑꯃꯗ ꯂꯩꯀꯟꯅꯈ꯭ꯔꯦ꯫ ꯃꯍꯥꯛ ꯊꯥ 4ꯒꯤ ꯑꯉꯥꯡ ꯅꯨꯄꯥ ꯃꯆꯥ ꯑꯃ ꯆꯦꯜꯂꯤꯕꯤꯅꯤ꯫ ꯂꯣꯏꯅꯅ ꯈꯨꯟ ꯉꯥꯛꯄ ꯔꯣꯍꯤꯠ ꯀꯧꯕ ꯃꯤꯑꯣꯏ ꯑꯃꯁꯨ ꯃꯃꯥꯏꯗ ꯅꯣꯡꯃꯩ ꯃꯔꯨꯅ ꯈꯦꯠꯄꯗꯒꯤ ꯂꯩꯀꯟꯅꯈ꯭ꯔꯦ꯫ ꯀꯨꯀꯤꯁꯤꯡꯅ ꯂꯥꯟꯗꯥꯔꯛꯄ ꯃꯇꯝꯗ ꯑꯗꯨꯃꯛꯇꯗ ꯃꯐꯝ ꯑꯗꯨꯗ CRPFꯀꯤ ꯀꯥꯡꯕꯨꯁꯨ ꯂꯩ ꯍꯥꯏꯅ ꯈꯨꯟꯖꯥꯁꯤꯡꯅ ꯐꯣꯡꯗꯣꯔꯛꯈꯤ꯫ JDU Manipur state ꯌꯨꯅꯤꯠꯀꯤ vice president social activist ꯁꯟꯖꯣꯏ ꯑꯍꯟꯊꯦꯝꯅ ꯉꯁꯤ ꯏꯝꯐꯥꯜꯒꯤ ꯅꯣꯔꯠ AOCꯗ ꯂꯩꯕ ꯔꯥꯖ ꯃꯦꯗꯤꯁꯤꯇꯤ ꯍꯣꯁꯄꯤꯇꯥꯜꯗ ꯆꯠꯇꯨꯅ ꯉꯔꯥꯡ ꯑꯃꯁꯨꯡ ꯅꯍꯥꯟꯒꯤ ꯈꯥꯃꯦꯟꯂꯣꯛ ꯑꯃꯗꯤ ꯑꯇꯣꯞꯄ ꯂꯥꯟꯐꯝꯁꯤꯡꯗ ꯀꯨꯀꯤ ꯃꯤꯂꯤꯇꯦꯟꯠꯁꯤꯡꯅ ꯂꯥꯟꯗꯥꯁꯤꯜꯂꯛꯄꯗ ꯁꯣꯛꯇꯨꯅ ꯍꯧꯖꯤꯛ ꯍꯧꯖꯤꯛ ꯔꯥꯖ ꯃꯦꯗꯤꯁꯤꯇꯤ ꯍꯣꯁꯄꯤꯇꯥꯜꯗ ꯂꯥꯌꯦꯡꯗꯨꯅ ꯂꯩꯔꯤꯕ ꯈꯨꯟ ꯉꯥꯛꯄ ꯚꯣꯂꯟꯇꯤꯌꯔꯁꯤꯡꯒꯤ ꯑꯅꯥꯕꯒꯤ ꯐꯤꯕꯝ ꯌꯦꯡꯁꯤꯟꯈꯤꯕꯒ ꯂꯣꯏꯅꯅ ꯑꯉꯝꯕ ꯁꯦꯜꯒꯤ ꯃꯇꯦꯡꯁꯨ ꯄꯥꯡꯈ꯭ꯔꯦ꯫ ꯂꯥꯏꯅꯤꯡꯊꯧ ꯏꯄꯥꯒꯤ ꯊꯧꯖꯥꯟꯗꯒꯤ ꯊꯧꯅꯥ ꯐꯕ ꯏꯆꯥ ꯏꯅꯥꯎꯁꯤꯡꯒꯤ ꯑꯅꯥꯕ ꯊꯨꯅ ꯐꯍꯟꯕꯤꯕ ꯑꯣꯏꯔꯁꯅꯨ ꯍꯥꯏꯅ ꯑꯅꯥꯕꯁꯤꯡꯗ ꯄꯨꯛꯅꯤꯡ ꯊꯧꯒꯠꯈꯤ꯫ ꯏꯃꯥ ꯂꯩꯕꯥꯛ ꯏꯔꯝꯗꯝ ꯀꯟꯅꯕ ꯊꯋꯥꯏ ꯈꯨꯕꯥꯛꯇ ꯍꯥꯞꯇꯨꯅ ꯁꯤꯕ ꯀꯤꯗꯅ ꯍꯣꯠꯅꯔꯤꯕ ꯄꯨꯝꯅꯃꯛ ꯀꯩꯗꯧꯅꯨꯡꯗ ꯑꯔꯦꯝꯕꯗ ꯃꯥꯡꯉꯣꯏ ꯍꯥꯏꯕꯒ ꯂꯣꯏꯅꯅ ꯃꯍꯥꯛ ꯃꯁꯥꯒꯤ ꯃꯥꯏꯀꯩꯗꯒꯤ ꯈꯨꯠꯇ ꯈꯨꯠꯂꯥꯏ ꯄꯥꯏꯗꯨꯅ ꯏꯔꯩꯕꯥꯛ ꯏꯔꯝꯗꯝ ꯀꯟꯅꯕ ꯍꯣꯠꯅꯔꯤꯕ ꯂꯝꯗꯝ ꯑꯁꯤꯒꯤ ꯑꯊꯧꯕ ꯏꯆꯤꯜ ꯏꯅꯥꯎ ꯄꯨꯝꯅꯃꯛꯀꯤ ꯃꯐꯝꯗ ꯏꯀꯥꯏ ꯈꯨꯝꯅꯕ ꯎꯠꯈꯤ꯫ ꯈꯨꯟ ꯉꯥꯛꯄ ꯑꯊꯧꯕ ꯏꯆꯤꯜ ꯏꯅꯥꯎꯁꯤꯡꯅ ꯁꯣꯛ ꯄꯜꯂꯛꯄꯗ ꯃꯃꯜ ꯂꯧꯗꯅ ꯂꯦꯝꯅ ꯂꯥꯌꯦꯡꯕꯤꯔꯤꯕ, ꯉꯥꯛꯄꯤꯒꯅꯤ, ꯃꯃꯜ ꯂꯧꯗꯅ ꯂꯦꯝꯅ ꯂꯥꯌꯦꯡꯕꯤꯔꯤꯕ ꯔꯥꯖ ꯃꯦꯗꯤꯁꯤꯇꯤ ꯍꯣꯁꯄꯤꯇꯥꯜꯕꯨꯁꯨ ꯊꯥꯒꯠꯄ ꯐꯣꯡꯗꯣꯛꯈꯤ꯫ ꯉꯁꯤ ꯆꯠꯇꯨꯅ ꯍꯛꯊꯦꯡꯅꯅ ꯑꯅꯥꯕ ꯌꯦꯡꯁꯤꯜꯂꯨꯔꯤꯕ ꯑꯁꯣꯛꯄꯁꯤꯡ ꯑꯗꯨꯗꯤ ꯋꯥꯉꯨ ꯁꯥꯃꯨꯁꯪ ꯑꯋꯥꯡ ꯂꯩꯀꯥꯏꯗꯒꯤ ꯋꯥꯏ ꯕꯤꯀꯥꯅꯟꯗ, ꯍꯩꯔꯣꯛ ꯄꯥꯔꯠ 1 ꯑꯦꯝ ꯅꯥꯎꯆꯥ, ꯂꯪꯊꯕꯥꯜ ꯂꯦꯐ ꯃꯌꯥꯏ ꯂꯩꯀꯥꯏꯗꯒꯤ ꯑꯦꯜ ꯏꯍꯨꯜ ꯇꯥꯄꯥ, ꯅꯝꯕꯣꯜ ꯀꯣꯡꯈꯥꯝ ꯃꯈꯥ ꯂꯩꯀꯥꯏꯗꯒꯤ ꯀꯦ ꯇꯣꯟꯗꯣꯟꯕ, ꯀꯛꯋꯥ ꯅꯥꯎꯔꯦꯝ ꯂꯩꯀꯥꯏꯗꯒꯤ ꯑꯦꯜ ꯇꯣꯇꯣꯅꯤ꯫ ꯃꯦ 3ꯗꯒꯤ ꯍꯧꯔꯛꯈꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯂꯩꯖꯗ꯭ꯔꯕ ꯃꯤꯑꯣꯏꯁꯤꯡꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡꯅ ꯃꯁꯥꯒꯤ ꯁꯦꯟꯊꯣꯛ ꯂꯝꯕꯤ ꯈꯔꯗꯪ ꯑꯣꯏꯔꯕꯁꯨ ꯇꯥꯟꯖꯅꯕꯒꯤ ꯄꯥꯟꯗꯝꯗ ꯂꯥꯟꯖꯦꯟꯅꯔꯤꯕꯁꯤꯡꯒꯤ ꯀꯩꯊꯦꯜ ꯑꯃ ꯋꯥꯡꯈꯩ ꯀꯩꯊꯦꯜ ꯑꯁꯥꯡꯕꯤ ꯃꯃꯥꯡꯗ ꯋꯥꯡꯈꯩ ꯑꯄꯨꯟꯕ ꯅꯨꯄꯤ ꯂꯨꯞꯅ ꯁꯤꯟꯗꯨꯅ Federation of Civil Society Organisation, ꯐꯣꯛꯁ ꯃꯅꯤꯄꯨꯔꯅ ꯃꯥꯔꯀꯦꯠ ꯁꯦꯗ ꯁꯥꯗꯨꯅ ꯃꯤꯌꯥꯝꯗ ꯈꯨꯗꯣꯜ ꯇꯝꯈ꯭ꯔꯦ꯫ ꯃꯥꯔꯀꯦꯠ ꯈꯨꯗꯣꯜ ꯇꯝꯕꯒꯤ ꯊꯧꯔꯝ ꯑꯗꯨꯒ ꯃꯔꯤ ꯂꯩꯅꯅ ꯐꯣꯛꯁꯀꯤ ꯄ꯭ꯔꯁꯤꯗꯦꯟꯠ ꯊꯣꯏꯗꯤꯡꯖꯝ ꯃꯅꯤꯍꯥꯔꯅ ꯐꯣꯡꯗꯣꯔꯛꯄꯗ, ꯃꯅꯤꯄꯨꯔꯗ ꯃꯦ 3ꯗꯒꯤ ꯍꯧꯗꯨꯅ ꯀꯨꯀꯤ ꯃꯤꯂꯤꯇꯦꯟꯠꯁꯤꯡꯅ ꯆꯤꯡꯌꯥ ꯅꯛꯅ ꯈꯨꯟꯗꯥꯕ ꯃꯩꯇꯩ ꯈꯨꯟꯁꯤꯡꯒꯤ ꯌꯨꯝ ꯀꯩ ꯃꯩꯅ ꯇꯨꯝꯅ ꯊꯥꯗꯣꯛꯇꯨꯅ ꯂꯥꯟꯗꯥꯔꯛꯄꯗꯒꯤ ꯃꯌꯨꯝ ꯃꯀꯩ ꯂꯩꯖꯗ꯭ꯔꯕ ꯃꯤꯑꯣꯏ ꯀꯌꯥ ꯑꯃꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯁꯨꯐꯝ ꯅꯣꯝꯐꯝ ꯈꯪꯗꯅ ꯋꯥꯅ ꯈꯥꯡꯂꯤ꯫ ꯏꯔꯥꯡ ꯑꯁꯤꯅ ꯃꯔꯝ ꯑꯣꯏꯗꯨꯅ ꯑꯋꯥꯕ ꯋꯥꯈꯜꯗ ꯍꯤꯡꯂꯤꯕ ꯃꯤꯑꯣꯏꯁꯤꯡ ꯃꯤꯌꯥꯝ ꯇꯤꯟꯕ ꯃꯐꯝꯁꯤꯡꯗ ꯊꯣꯔꯛꯇꯨꯅ ꯃꯈꯣꯏꯒꯤ ꯋꯥꯈꯜꯗ ꯂꯩꯔꯤꯕ ꯑꯋꯥꯕꯁꯤꯡ ꯈꯔ ꯃꯈꯩ ꯀꯣꯛꯅꯕ ꯍꯣꯠꯅꯕ ꯃꯊꯧ ꯇꯥꯏ꯫ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯅ ꯁꯥꯖꯕ ꯄꯣꯠꯂꯝꯁꯤꯡ ꯂꯝꯕꯤ ꯁꯣꯔꯣꯛꯇ ꯌꯣꯜꯂꯤꯕ ꯑꯁꯤ ꯌꯦꯡꯕꯗ ꯅꯨꯡꯉꯥꯏꯇꯕ ꯐꯥꯎꯏ꯫ ꯃꯁꯤꯗ ꯅꯠꯇꯅ ꯂꯝꯕꯤꯗ ꯆꯠꯊꯣꯛ ꯆꯠꯁꯤꯟ ꯇꯧꯔꯤꯕ ꯒꯥꯔꯤꯁꯤꯡꯅ ꯆꯤꯟꯕꯅ ꯑꯁꯣꯏ ꯑꯉꯥꯝ ꯊꯣꯛꯀꯗ꯭ꯔꯥ ꯍꯥꯏꯕꯒꯤ ꯆꯤꯡꯅꯕꯁꯨ ꯂꯩ꯫ ꯑꯁꯤꯒꯨꯝꯕ ꯈꯨꯗꯣꯡꯊꯤꯒꯗꯕ ꯀꯌꯥ ꯑꯁꯤꯒꯤ ꯌꯦꯡꯂꯒ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤ ꯑꯣꯏꯕ ꯃꯥꯔꯀꯦꯠ ꯁꯦꯗ ꯑꯁꯤ ꯁꯥꯕꯅꯤ꯫ ꯃꯈꯥ ꯇꯥꯅꯁꯨ ꯑꯇꯣꯞꯄ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯒꯤ ꯃꯅꯥꯛ ꯅꯛꯄꯗ ꯁꯦꯟ ꯆꯪꯗꯅ ꯃꯥꯔꯀꯦꯠ ꯁꯦꯗ ꯁꯥꯅꯕꯁꯨ ꯍꯣꯠꯅꯒꯅꯤ ꯍꯥꯏꯈꯤ꯫ ꯐꯥꯏꯔꯦꯟꯒꯤ ꯄꯟꯆꯅꯤ ꯅꯨꯃꯤꯠ, ꯑꯩꯈꯣꯏꯒꯤ ꯌꯥꯝꯅ ꯐꯕ ꯅꯨꯃꯤꯠ ꯑꯁꯤꯗ ꯋꯥꯡꯈꯩ ꯃꯣꯗꯔꯟ ꯁ꯭ꯀꯨꯜ ꯊꯥꯏꯅꯗꯤ ꯋꯥꯡꯍꯦꯡ ꯒꯔꯜꯁ ꯍꯥꯏ ꯁ꯭ꯀꯨꯜ ꯑꯅ ꯍꯥꯏꯔꯝꯕꯅꯤ꯫ ꯃꯐꯝ ꯑꯁꯤꯗ ꯃꯣꯔꯦꯗꯒꯤ, ꯑꯗꯨꯗꯒꯤ ꯇꯣꯉꯥꯟ ꯇꯣꯉꯥꯟꯕ ꯑꯩꯈꯣꯏꯒꯤ ꯁꯦꯔꯧꯗꯒꯤ ꯀꯔꯤꯗꯒꯤ ꯍꯟꯗꯛꯀꯤ ꯀꯨꯀꯤꯅ ꯇꯧꯔꯛꯄ ꯑꯗꯨꯒꯨꯝꯂꯕ ꯃꯌꯨꯝ ꯃꯀꯩ ꯃꯩ ꯊꯥꯗꯣꯛꯄꯤꯈ꯭ꯔꯕ, ꯂꯩꯐꯝ ꯂꯩꯇ꯭ꯔꯕ ꯑꯗꯨꯒꯨꯝꯂꯕ ꯆꯨꯔꯆꯥꯟꯄꯨꯔꯗꯒꯤ, ꯃꯣꯔꯦꯗꯒꯤ, ꯁꯦꯔꯧꯗꯒꯤ ꯇꯣꯉꯥꯟꯕ ꯃꯐꯝꯗꯒꯤ ꯂꯥꯟꯖꯦꯟꯅꯅ ꯂꯩꯔꯤꯕ ꯃꯐꯝ ꯑꯁꯤꯗ ꯋꯥꯡꯍꯦꯡ ꯒꯔꯜꯁꯇ ꯂꯩꯔꯤꯕ ꯑꯩꯈꯣꯏ ꯏꯃꯥ ꯏꯕꯦꯜꯁꯤꯡ, ꯃꯔꯨꯞ ꯃꯄꯥꯡꯁꯤꯡꯒꯤ ꯈꯖꯤꯛꯇꯪ ꯑꯩꯈꯣꯏꯅ ꯄꯩꯁꯥ ꯅꯨꯡꯁꯥ ꯄꯨꯊꯣꯛꯇꯅ ꯃꯇꯦꯡ ꯄꯥꯡꯕ ꯉꯝꯗ꯭ꯔꯒꯁꯨ, ꯃꯈꯣꯏꯅ ꯍꯌꯦꯡ ꯂꯥꯜ ꯑꯁꯤ ꯂꯣꯏꯈ꯭ꯔꯀꯥꯟꯗ, ꯍꯌꯦꯡ ꯃꯌꯨꯝ ꯃꯌꯨꯝꯗ ꯍꯟꯈꯤꯕ ꯀꯥꯟꯗ ꯃꯈꯣꯏꯒꯤ ꯁꯦꯚꯤꯡ ꯈꯤꯇꯪ ꯇꯧꯕ ꯉꯝꯅꯅꯕꯒꯤꯗꯃꯛꯇ ꯀꯩꯊꯦꯜ ꯃꯆꯥ ꯑꯃꯈꯛ ꯃꯐꯝ ꯑꯁꯤꯗ ꯁꯥꯔꯀꯥꯟꯗ ꯑꯩꯈꯣꯏꯅ ꯃꯈꯣꯏꯒꯤ ꯇꯣꯉꯥꯟ ꯇꯣꯉꯥꯟꯕ ꯄꯣꯠ ꯆꯩꯁꯤꯡ ꯌꯣꯜꯂꯀꯥꯟꯗ ꯃꯗꯨꯗ ꯐꯪꯉꯛꯄ ꯃꯈꯣꯏꯒꯤ ꯁꯦꯟ ꯈꯔꯗꯨꯅ ꯃꯈꯣꯏ ꯕꯦꯡꯛꯇ ꯇꯨꯡꯁꯤꯜꯍꯜꯂꯀꯥꯟꯗ ꯍꯌꯦꯡ ꯃꯌꯨꯝꯗ ꯍꯟꯈꯤꯕ ꯀꯥꯟꯗ ꯑꯩꯈꯣꯏꯅ ꯈꯥꯂꯤ ꯍꯥꯠꯇ ꯍꯟꯗꯕ ꯍꯥꯏꯗꯣ, ꯃꯗꯨ ꯍꯟꯗꯅꯕꯒꯤꯗꯃꯛꯇ ꯑꯩꯈꯣꯏꯅ ꯀꯩꯊꯦꯜ ꯁꯪ ꯑꯁꯤ ꯁꯥꯖꯕꯅꯤ꯫ ꯏꯃꯥ ꯏꯕꯦꯜꯁꯤꯡꯁꯦ ꯑꯩꯈꯣꯏꯅ ꯐꯤꯖꯤꯀꯦꯜꯂꯤ ꯅꯠꯇ꯭ꯔꯒꯁꯨ ꯃꯦꯟꯇꯦꯜꯂꯤ ꯅꯠꯇ꯭ꯔꯒ ꯄꯩꯁꯥ ꯑꯣꯏꯅ ꯆꯣꯡꯊꯣꯛꯑꯒ ꯃꯇꯦꯡ ꯄꯥꯡꯗ꯭ꯔꯒꯁꯨ ꯈꯖꯤꯛꯇꯪ ꯃꯈꯣꯏꯒꯤ ꯐ꯭ꯌꯨꯆꯔꯁꯤꯡꯗ ꯃꯈꯣꯏꯗ ꯂꯩꯕ ꯗꯤꯄ꯭ꯔꯦꯁꯟ, ꯃꯈꯣꯏꯗ ꯅꯨꯡꯉꯥꯏꯇꯕ ꯂꯩꯕꯁꯤꯡ ꯑꯗꯣ ꯃꯤꯌꯥꯝ ꯃꯃꯥꯡ ꯊꯣꯛꯑꯀꯥꯟꯗ ꯃꯈꯣꯏ ꯑꯗꯨꯁꯨ ꯀꯥꯎꯊꯣꯛꯄ, ꯂꯣꯏꯅꯅ ꯍꯌꯦꯡ ꯁꯦꯚꯤꯡ ꯈꯛꯇꯪ ꯇꯨꯡꯁꯤꯜꯂꯀꯥꯟꯗ ꯃꯌꯨꯝꯗ ꯍꯟꯈꯤꯕ ꯀꯥꯟꯗ ꯅꯨꯡꯉꯥꯏꯅꯕꯒꯤ ꯋꯥꯈꯜꯂꯣꯟꯗꯨꯗꯅꯦ ꯑꯩꯈꯣꯏꯅ ꯊꯝꯖꯔꯤꯕꯁꯦ꯫ ꯏꯝꯐꯥꯜ ꯋꯦꯁ ꯗꯤꯁꯇ꯭ꯔꯤꯛꯀꯤ ꯁꯦꯟꯇ꯭ꯔꯦꯜ ꯐꯣꯔꯦꯁ ꯗꯤꯕꯤꯖꯟꯒꯤ ꯃꯅꯨꯡ ꯆꯟꯕ ꯂꯪꯊꯕꯥꯜ ꯐꯨꯔꯥ ꯃꯈꯣꯡꯒꯤ ꯃꯅꯤꯡ ꯊꯪꯕ ꯅꯥꯀꯟꯗ ꯂꯩꯕ ꯍꯩꯕꯣꯛ ꯆꯤꯡ ꯍꯥꯏꯅꯁꯨ ꯈꯪꯅꯕ ꯆꯤꯡꯗꯨꯝ ꯑꯁꯤꯗꯒꯤ ꯄꯥꯛꯇꯛꯅꯅ ꯆꯤꯡ ꯂꯩꯕꯥꯛ ꯀꯣꯠꯂꯒ ꯄꯨꯊꯣꯛꯄꯒꯤ ꯊꯕꯛ ꯆꯠꯊꯔꯝꯕ ꯃꯤꯑꯣꯏ ꯇꯔꯦꯠ ꯐꯥꯒꯠꯇꯨꯅ ꯖꯦꯜꯗ ꯊꯥꯖꯤꯟꯈ꯭ꯔꯦ꯫ ꯃꯈꯣꯏꯅ ꯆꯤꯡ ꯂꯩꯕꯥꯛ ꯍꯣꯟꯗꯣꯛꯄꯗ ꯁꯤꯖꯤꯟꯅꯕ ꯇ꯭ꯔꯛ ꯍꯩꯕ ꯇꯔꯨꯛꯁꯨ ꯐꯥꯒꯠꯂꯦ ꯍꯥꯏꯔꯦ꯫ ꯐꯣꯔꯦꯁ ꯗꯤꯄꯥꯔꯠꯃꯦꯟꯗꯒꯤ ꯐꯪꯕ ꯄꯥꯎꯒꯤ ꯃꯇꯨꯡ ꯏꯟꯅ, ꯍꯥꯏꯔꯤꯕ ꯆꯤꯡꯗ ꯂꯩꯕꯥꯛ ꯀꯣꯠꯇꯅꯕ ꯃꯃꯥꯡꯗꯁꯨ ꯑꯦꯛꯁꯟ ꯀꯌꯥ ꯂꯧꯈꯠꯈꯤꯕ ꯂꯩꯈ꯭ꯔꯦ꯫ ꯑꯗꯨꯃꯛꯄꯨ ꯊꯑꯣꯏ ꯎꯁꯤꯠꯇꯅ ꯑꯃꯨꯛ ꯍꯟꯅ ꯂꯩꯕꯥꯛ ꯈꯣꯝꯂꯝꯕꯗꯒꯤ ꯂꯝꯗꯝ ꯑꯁꯤꯒꯤ ꯃꯍꯧꯁꯥꯒꯤ ꯈꯜ ꯉꯥꯛꯆꯕ ꯄꯥꯝꯕ, ꯄꯨꯋꯥꯔꯤꯒ ꯁꯥꯒꯣꯟꯅꯕ ꯆꯤꯡꯁꯤꯡ ꯅꯨꯡꯁꯤꯅ ꯉꯥꯛꯆ ꯁꯦꯟꯖꯕ ꯄꯥꯝꯕ ꯃꯤꯑꯣꯏꯁꯤꯡ ꯑꯃꯗꯤ ꯁꯦꯟꯇ꯭ꯔꯦꯜ ꯐꯣꯔꯦꯁ ꯗꯤꯕꯤꯖꯟꯒ ꯈꯨꯠꯁꯝꯅꯗꯨꯅ ꯃꯤꯑꯣꯏ ꯇꯔꯦꯠ ꯒꯥꯔꯤꯒ ꯀꯣꯟꯅꯅ ꯐꯥꯒꯠꯄ ꯉꯝꯈꯤꯕꯅꯤ ꯍꯥꯏꯔꯦ꯫ ꯃꯤꯑꯣꯏ ꯇꯔꯦꯠ ꯑꯗꯨ ꯊꯥ ꯑꯁꯤꯒꯤ 11ꯗ ꯐꯣꯔꯦꯁ ꯐꯤꯜꯗ ꯁ꯭ꯇꯥꯐꯁꯤꯡ ꯑꯃꯗꯤ ꯃꯍꯧꯁꯥꯒꯤ ꯈꯜꯕꯨ ꯉꯥꯛꯇꯨꯅ ꯊꯝꯕ ꯄꯥꯝꯖꯕ ꯃꯤꯑꯣꯏꯁꯤꯡꯒ ꯄꯨꯟꯅ ꯆꯪꯁꯤꯟꯗꯨꯅ ꯀꯥꯡꯂꯣꯟ ꯊꯨꯒꯥꯏꯔꯒ ꯂꯩꯕꯥꯛ ꯀꯣꯠꯇꯨꯅ ꯍꯣꯟꯗꯣꯛꯂꯝꯕꯗꯒꯤ ꯐꯥꯒꯠꯂꯕ ꯃꯇꯨꯡ ꯐꯣꯔꯦꯁ ꯀꯦꯁ ꯑꯃ ꯁꯦꯟꯇ꯭ꯔꯦꯜ ꯐꯣꯔꯦꯁ ꯗꯤꯕꯤꯖꯟꯗ ꯔꯦꯖꯤꯁꯇꯔ ꯇꯧꯗꯨꯅ ꯑꯍꯤꯡ ꯑꯃ ꯐꯣꯔꯦꯁꯀꯤ ꯂꯣꯀꯞꯇ ꯊꯝꯂꯕ ꯃꯇꯨꯡ ꯉꯔꯥꯡ ꯖꯅꯨꯋꯥꯔꯤ 12ꯗ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯏꯝꯐꯥꯜ ꯋꯦꯁ 2ꯗ ꯄꯨꯊꯣꯛꯇꯨꯅ ꯃꯔꯥꯜꯒꯤ ꯃꯇꯨꯡ ꯏꯟꯅ ꯖꯨꯗꯤꯁꯤꯌꯦꯜ ꯔꯤꯃꯥꯟꯗ ꯖꯦꯜ ꯊꯥꯖꯤꯟꯈ꯭ꯔꯦ ꯍꯥꯏꯔꯦ꯫ ꯆꯤꯡ ꯂꯩꯕꯥꯛ ꯀꯣꯠꯂꯝꯕꯒꯤ ꯃꯔꯥꯜꯗ ꯖꯦꯜ ꯌꯧꯈ꯭ꯔꯕ ꯃꯤꯑꯣꯏꯁꯤꯡ ꯑꯗꯨꯗꯤ ꯌꯥꯏꯔꯤꯄꯣꯛ ꯃꯂꯣꯝ ꯃꯌꯥꯏ ꯂꯩꯀꯥꯏꯗꯒꯤ ꯈꯨꯃꯨꯖꯝ ꯃꯥꯂꯦꯝꯉꯥꯟꯕ, ꯃꯩꯇꯩ, ꯆꯍꯤ 28, ꯂꯪꯊꯕꯥꯜ ꯐꯨꯔꯥ ꯃꯈꯣꯡꯗꯒꯤ ꯂꯩꯐ꯭ꯔꯥꯛꯄꯝ ꯗꯦꯕ ꯁꯤꯡ, ꯆꯍꯤ 63, ꯌꯥꯏꯔꯤꯄꯣꯛ ꯃꯂꯣꯝ ꯃꯃꯥꯡꯗꯒꯤ ꯍꯨꯛꯀꯥꯝ ꯀꯦꯅꯦꯗꯤ ꯁꯤꯡ, ꯉꯥꯛꯄꯤꯒꯅꯤ, ꯀꯦꯅꯦꯗꯤ, ꯆꯍꯤ 22, ꯀꯪꯗꯥꯕꯤ ꯁꯥꯏꯔꯦꯝ ꯈꯨꯜꯗꯒꯤ ꯀꯣꯟꯖꯦꯡꯕꯝ ꯁ꯭ꯋꯥꯃꯤ ꯀꯨꯃꯥꯔ ꯁꯤꯡ, ꯆꯍꯤ 26, ꯌꯥꯏꯔꯤꯄꯣꯛ ꯈꯣꯏꯔꯣꯝ ꯃꯌꯥꯏ ꯂꯩꯀꯥꯏꯗꯒꯤ ꯈꯨꯟꯗ꯭ꯔꯥꯛꯄꯝ ꯄ꯭ꯔꯦꯃꯥꯅꯟꯗ ꯃꯩꯇꯩ, ꯆꯍꯤ 24, ꯌꯥꯏꯔꯤꯄꯣꯛ ꯄꯦꯆꯤ ꯑꯋꯥꯡ ꯂꯩꯀꯥꯏꯗꯒꯤ ꯑꯣꯏꯅꯥꯝ ꯀꯥꯟꯇ ꯁꯤꯡ, ꯆꯍꯤ 39, ꯑꯃꯁꯨꯡ ꯁꯥꯏꯖꯦꯟ ꯄꯥꯂꯛ ꯈꯣꯡꯅꯥꯡ ꯃꯈꯣꯡ ꯀꯩꯔꯥꯎ ꯕꯤꯇ꯭ꯔꯥꯗꯒꯤ ꯆꯥꯅꯝ ꯍꯦꯅꯔꯤ ꯁꯤꯡ, ꯆꯍꯤ 32ꯅꯤ ꯍꯥꯏꯔꯤ꯫ ꯃꯈꯣꯏ ꯇꯔꯦꯠ ꯑꯁꯤ Forest Conservation Act 1980 and Rule Number 36 and 37 of Manipur Forest Rule 2021ꯒꯤ ꯃꯥꯌꯣꯛꯇ ꯆꯤꯡ ꯇꯦꯝꯊꯣꯛꯄ ꯑꯃꯗꯤ ꯆꯤꯡꯂꯩꯄꯥꯛ ꯄꯨꯊꯣꯛꯄꯒꯤ Judicial Magistrate First Class Imphal West 2ꯅ ꯃꯅꯤꯄꯨꯔ central jail ꯁꯖꯤꯋꯥꯗ ꯐꯦꯕ꯭ꯔꯨꯋꯥꯔꯤꯒꯤ ꯇꯥꯡ 26 ꯐꯥꯎꯕ ꯊꯥꯖꯤꯟꯈꯤꯕꯅꯤ ꯍꯥꯏꯅ ꯐꯣꯔꯦꯁ ꯗꯤꯄꯥꯔꯠꯃꯦꯟꯠꯇꯒꯤ ꯐꯪꯕ ꯄꯥꯎ ꯑꯁꯤꯅ ꯃꯈꯥ ꯇꯥꯔꯛꯂꯤ꯫ ꯍꯩꯔꯤꯕꯣꯛ ꯆꯤꯡ ꯑꯁꯤ ꯔꯤꯖꯥꯔꯚ ꯐꯣꯔꯦꯁ ꯅꯠꯇ꯭ꯔꯕꯁꯨ ꯃꯅꯤꯄꯨꯔꯒꯤ ꯄꯨꯋꯥꯔꯤꯗ ꯃꯔꯨꯑꯣꯏꯕ ꯃꯐꯝ ꯑꯃ ꯀꯜꯂꯤꯕ ꯆꯤꯡꯗꯨꯝ ꯑꯃꯅꯤ꯫ ꯃꯐꯝ ꯑꯁꯤ ꯃꯤ ꯑꯃꯠꯇꯒꯤ ꯃꯤꯡꯗ ꯂꯩꯇꯕ ꯁ꯭ꯇꯦꯠ ꯂꯦꯟ ꯑꯣꯏꯗꯨꯅ ꯐꯣꯔꯦꯁ ꯗꯤꯄꯥꯔꯠꯃꯦꯟꯠꯅ ꯌꯦꯡꯁꯤꯜꯂꯒ ꯂꯩꯕ ꯒꯚꯔꯟꯃꯦꯟꯠꯀꯤ ꯂꯝꯅꯤ꯫ ꯀꯔꯤꯒꯤꯗꯃꯛ ꯀꯅꯥꯒꯨꯝꯕ ꯈꯔꯅ ꯃꯁꯥꯒꯤ ꯂꯝꯗꯧꯅ ꯊꯨꯒꯥꯏꯕ ꯇꯛꯈꯥꯏꯕ ꯇꯧꯔꯤꯕꯅꯣ ꯍꯥꯏꯕꯁꯤꯗ ꯑꯉꯛꯄ ꯑꯃ ꯑꯣꯏꯔꯦ꯫ ꯂꯩꯕꯥꯛ ꯂꯧꯊꯣꯛꯄ, ꯄꯨꯊꯣꯛꯄ, ꯎ ꯋꯥꯁꯤꯡ ꯌꯥꯟꯊꯠꯄ ꯍꯥꯏꯕꯁꯤ ꯃꯅꯤꯄꯨꯔ ꯐꯣꯔꯦꯁ ꯔꯨꯜ 2021 ꯑꯃꯗꯤ ꯐꯣꯔꯦꯁ ꯀꯟꯖꯔꯚꯦꯁꯟ ꯑꯦꯛꯠꯀꯤ ꯁꯦꯛꯁꯟ 2ꯒꯤ ꯃꯥꯌꯣꯛꯇꯅꯤ ꯍꯥꯏꯅ ꯐꯣꯔꯦꯁ ꯗꯤꯄꯥꯔꯠꯃꯦꯟꯠꯀꯤ ꯑꯣꯐꯤꯁꯤꯌꯦꯜ ꯑꯃꯅ ꯐꯣꯡꯗꯣꯔꯛꯂꯤ꯫ ꯅꯥꯒꯥꯒꯤ ꯃꯤꯑꯣꯏ ꯑꯅꯤ ꯀꯨꯀꯤ ꯃꯤꯂꯤꯇꯦꯟꯠꯁꯤꯡꯅ ꯐꯨꯔꯒ ꯍꯥꯠꯂꯝꯕꯒ ꯃꯔꯤ ꯂꯩꯅꯅ ꯅꯥꯒꯥ ꯑꯃꯗꯤ ꯀꯨꯀꯤ ꯀꯥꯡꯂꯨꯞ ꯑꯅꯤꯒꯤ ꯃꯔꯛꯇ ꯂꯩꯅꯔꯤꯕ ꯌꯥꯅꯕ ꯑꯗꯨ ꯃꯈꯥ ꯇꯥꯅ ꯂꯩꯔꯔꯣꯏ ꯍꯥꯏꯅ ꯗ ꯀ꯭ꯔꯣꯅꯤꯀꯜꯁ ꯑꯣꯐ ꯅꯥꯒꯥꯁ ꯀꯧꯕ ꯁꯣꯁꯤꯌꯦꯜ ꯃꯦꯗꯤꯌꯥ ꯄꯦꯖ ꯑꯃꯗ ꯐꯣꯡꯗꯣꯔꯛꯂꯤ꯫ ꯂꯩꯈꯤꯗ꯭ꯔꯕ ꯅꯥꯒꯥꯒꯤ ꯃꯤꯑꯣꯏ ꯑꯅꯤ ꯑꯗꯨꯒꯤ ꯃꯅꯨꯡꯗ ꯑꯃꯗꯤ ꯀꯨꯝꯔꯥꯝ ꯚꯤꯂꯦꯖꯇꯒꯤ ꯍꯣꯟꯄꯥꯝ ꯀꯧꯏ ꯑꯃꯗꯤ ꯍꯧꯖꯤꯛ ꯐꯥꯎꯕ ꯃꯁꯛ ꯃꯃꯤꯡ ꯈꯪꯕ ꯉꯝꯗ꯭ꯔꯤ ꯍꯥꯏꯔꯤ꯫ ꯁꯣꯁꯤꯌꯦꯜ ꯃꯦꯗꯤꯌꯥ ꯄꯦꯖ ꯑꯁꯤꯒꯤ ꯃꯇꯨꯡ ꯏꯟꯅ ꯃꯤꯑꯣꯏ ꯑꯅꯤ ꯑꯁꯤꯅ ꯏꯔꯣꯏ ꯁꯦꯟꯅꯗꯨꯅ ꯂꯩꯔꯤꯉꯩ ꯇꯥꯟꯖꯥꯗ ꯀꯨꯀꯤ ꯈꯨꯠꯂꯥꯏ ꯄꯥꯏꯕꯁꯤꯡ ꯑꯗꯨꯅ ꯂꯥꯛꯇꯨꯅ ꯃꯈꯣꯏ ꯑꯅꯤꯕꯨ ꯐꯥꯈ꯭ꯔꯕ ꯃꯇꯨꯡꯗ ꯍꯥꯠꯂꯝꯕꯅꯤ ꯍꯥꯏꯔꯤ꯫ ꯀꯨꯀꯤꯁꯤꯡꯅ ꯃꯩꯇꯩꯒ ꯊꯦꯡꯅꯕ ꯂꯣꯏꯔꯕ ꯃꯇꯨꯡꯗ ꯅꯥꯒꯥꯁꯤꯡ ꯈꯨꯗꯣꯡꯊꯤꯕ ꯅꯪꯒꯅꯤ ꯍꯥꯏꯅꯁꯨ ꯀꯤꯍꯟꯈꯤ ꯍꯥꯏꯔꯤ꯫ ꯅꯥꯀꯜ ꯑꯃꯔꯣꯝꯗꯅ ꯃ꯭ꯌꯥꯟꯃꯥꯔꯒꯤ ꯂꯥꯟꯖꯦꯟꯅꯔꯛꯄ ꯀꯨꯀꯤꯁꯤꯡꯗ ꯃꯅꯤꯄꯨꯔꯒꯤ ꯀꯥꯝꯖꯣꯡ ꯗꯤꯁꯇ꯭ꯔꯤꯛꯇ ꯈꯨꯟꯗꯥꯔꯤꯕ ꯇꯥꯡꯈꯨꯜ ꯅꯥꯒꯥ ꯀꯥꯡꯂꯨꯞꯅ ꯆꯪꯖꯐꯝ ꯄꯤꯗꯨꯅ ꯂꯩꯔꯤ ꯍꯥꯏꯔꯦ꯫ ꯊꯥ 10 ꯐꯥꯔꯛꯀꯗꯧꯔꯕ ꯀꯨꯀꯤꯁꯤꯡꯒꯤ ꯂꯥꯟꯁꯤꯅ ꯃꯩꯇꯩꯒꯤ ꯃꯊꯛꯇ ꯑꯇꯝꯅꯅ ꯆꯠꯊꯔꯛꯄ ꯊꯕꯛ ꯊꯧꯑꯣꯡꯁꯤꯡꯒꯤ ꯃꯅꯨꯡꯗ ꯍꯟꯗꯛ ꯃꯣꯔꯦꯗ ꯂꯩꯕ ꯁ꯭ꯇꯦꯠ ꯐꯣꯔꯁꯁꯤꯡꯗ ꯃꯈꯣꯏꯅ ꯃꯊꯧ ꯇꯧꯕ ꯆꯠꯄꯗ ꯅꯣꯡꯃꯒꯤ ꯆꯪꯗꯕ ꯌꯥꯗꯕ ꯄꯣꯠꯁꯤꯡ ꯀꯨꯀꯤꯁꯤꯡꯅ ꯏꯝꯐꯥꯜ ꯂꯣꯝꯗꯒꯤ ꯄꯨꯁꯤꯟꯕ ꯊꯤꯡꯗꯨꯅ ꯂꯥꯛꯂꯤ꯫ ꯃꯁꯤ ꯇꯧꯕꯤꯒꯅꯨ ꯍꯥꯏꯅ ꯀꯌꯥꯔꯛ ꯍꯟꯅ ꯍꯥꯏꯔꯕꯁꯨ ꯂꯦꯞꯇꯅ ꯑꯗꯨꯝ ꯇꯧꯗꯨꯅ ꯃꯔꯝ ꯑꯣꯏꯔꯒ ꯆꯨꯔꯥꯆꯥꯟꯄꯨꯔꯗ ꯄꯣꯠ ꯆꯩ ꯄꯨꯁꯤꯟꯕ ꯊꯤꯡꯕꯒꯤ ꯊꯕꯛ ꯉꯁꯤꯁꯨ ꯃꯈꯥ ꯆꯠꯊꯔꯦ꯫ ꯕꯤꯁꯅꯨꯄꯨꯔ ꯗꯤꯁꯇ꯭ꯔꯤꯛꯀꯤ ꯆꯨꯔꯥꯆꯥꯟꯄꯨꯔ ꯌꯧꯅ ꯆꯠꯂꯤꯕ ꯃꯣꯏꯔꯥꯡ ꯈꯨꯅꯧ ꯃꯈꯥꯗꯒꯤ ꯁꯉꯥꯏ ꯏꯊꯅꯤꯛ ꯄꯥꯔꯛ ꯐꯥꯎꯔꯒ ꯆꯠꯂꯤꯕ ꯂꯝꯕꯤ ꯇ꯭ꯔꯣꯡꯂꯥꯎꯕꯤ, ꯇꯦꯔꯥ ꯈꯣꯡꯁꯥꯡꯕꯤ ꯑꯃꯗꯤ ꯐꯒꯥꯛꯆꯥꯎ ꯏꯈꯥꯏꯗ ꯏꯃꯥ ꯏꯕꯦꯟ ꯀꯌꯥ ꯑꯃ ꯑꯍꯤꯡ ꯅꯨꯡꯊꯤꯜ ꯂꯦꯞꯇꯅ ꯄꯣꯠꯁꯤꯡ ꯄꯨꯁꯤꯟꯕ ꯀꯨꯞꯅ ꯁꯦꯟꯅꯗꯨꯅ ꯂꯩꯔꯦ꯫ ꯇꯤꯗꯤꯝ ꯂꯝꯕꯤꯁꯤꯗ ꯅꯟ ꯃꯅꯤꯄꯨꯔꯤ ꯑꯃꯗꯤ ꯃꯨꯁꯂꯤꯝ ꯏꯆꯤꯟ ꯏꯅꯥꯎ ꯃꯁꯤꯡ ꯌꯥꯝꯅ ꯂꯥꯛꯄ ꯊꯦꯡꯅꯔꯤ꯫ ꯆꯨꯔꯥꯆꯥꯟꯄꯨꯔꯗ ꯍꯧꯖꯤꯛ ꯆꯠꯂꯤꯕꯁꯤ ꯃꯁꯤꯡ ꯌꯥꯝꯂꯕ ꯃꯩꯇꯩ ꯅꯠꯇꯕ ꯃꯤꯁꯤꯡꯅ ꯃꯔꯝ ꯑꯃ ꯅꯠꯇ꯭ꯔꯒꯅ ꯑꯃ ꯍꯥꯏꯔꯒ ꯐꯒꯥꯛꯆꯥꯎ ꯏꯈꯥꯏꯒꯤ ꯂꯥꯁ ꯒꯦꯠ ꯑꯁꯤ ꯂꯥꯟꯅꯕ ꯊꯧꯔꯥꯡ ꯑꯃ ꯏꯇꯠ ꯇꯠꯇꯅ ꯇꯧꯔꯤ꯫ ꯃꯗꯨꯗ ꯏꯃꯥꯁꯤꯡꯅ ꯅꯁꯥꯇꯃꯛ ꯆꯠꯂꯨ, ꯄꯣꯠ ꯄꯨꯕꯗꯤ ꯌꯥꯔꯣꯏ ꯍꯥꯏꯅ ꯑꯊꯤꯡꯕ ꯄꯤꯔꯤ꯫ ꯄꯣꯠ ꯄꯨꯒꯦ ꯌꯥꯗꯕꯁꯤꯡ ꯑꯃꯨꯛ ꯍꯟꯅ ꯃꯃꯥꯏ ꯂꯩꯔꯒ ꯍꯜꯍꯟꯕꯒꯤ ꯊꯕꯛ ꯆꯠꯊꯔꯤ꯫ ꯏꯪꯅ ꯆꯤꯛꯅ ꯅꯨꯡꯉꯥꯏ ꯌꯥꯏꯐꯅ ꯂꯩꯅꯕꯒꯤꯗꯃꯛ ꯂꯥꯏ ꯃꯌꯥꯝꯒꯤ ꯃꯀꯣꯛ ꯇꯤꯡꯀꯥꯎ ꯔꯥꯒ꯭ꯋꯥꯡꯒꯤ ꯏꯔꯥꯠ ꯊꯧꯅꯤ ꯑꯁꯤ ꯄꯥꯡꯊꯣꯛꯂꯤꯕꯅꯤ ꯍꯥꯏꯅ ꯀꯥꯈꯨꯂꯣꯡ ꯄꯩꯒꯤ ꯈꯨꯟꯕꯨ ꯄꯥꯎ ꯑꯦꯝ ꯃꯥꯡꯒꯣꯟꯆꯥꯎ ꯀꯕꯨꯏꯅ ꯐꯣꯡꯗꯣꯛꯈ꯭ꯔꯦ꯫ ꯉꯁꯤ ꯄꯥꯎꯅꯥ ꯕꯖꯥꯔꯗ ꯂꯩꯕ ꯀꯥꯈꯨꯂꯣꯡꯗ ꯇꯤꯡꯀꯥꯎ ꯔꯥꯒ꯭ꯋꯥꯡ ꯀꯥꯂꯨꯝ ꯀꯥꯏ ꯍꯥꯎꯁ ꯑꯣꯐ ꯋꯥꯔꯁꯤꯞ ꯁꯪꯒꯥꯕꯒꯤ ꯊꯧꯔꯝꯒ ꯃꯔꯤ ꯂꯩꯅꯅ ꯋꯥꯐꯝ ꯑꯁꯤ ꯄꯥꯎ ꯑꯦꯝ ꯃꯥꯡꯒꯣꯟꯆꯥꯎ ꯀꯕꯨꯏꯅ ꯐꯣꯡꯗꯣꯛꯈꯤꯕꯅꯤ꯫ ꯊꯧꯔꯝ ꯑꯗꯨꯗ ꯀꯥꯈꯨꯂꯣꯡ ꯄꯩꯒꯤ ꯈꯨꯂꯥꯛꯄ ꯄꯥꯎ ꯀꯗꯨꯡ ꯀꯥꯝꯁꯣꯟ, ꯚꯤꯄꯤꯑꯦꯑꯦꯝꯑꯦꯟ ꯄꯥꯎ ꯀꯦ ꯆꯨꯡꯀꯩꯔꯨꯡ, ꯑꯈꯤꯜ ꯚꯥꯔꯇꯤꯌꯥ ꯕꯥꯟꯕꯁꯤ ꯀꯥꯂꯤꯌꯥꯟ ꯑꯥꯁ꯭ꯔꯝꯒꯤ All India Full Time Workers in-charge Shri Krishna ꯕ꯭ꯔꯤꯗꯦ ꯑꯃꯗꯤ ꯀꯥꯈꯨꯂꯣꯡ ꯂꯥꯡꯄꯨꯏ ꯄꯤꯒꯤ ꯃꯊꯦꯟꯃꯩ ꯀꯥꯏꯗꯦꯡꯂꯨ ꯂꯃꯥꯡꯖꯨꯡ ꯒꯥꯡꯃꯩꯅ ꯑꯊꯣꯏꯕ ꯃꯤꯊꯨꯡ ꯑꯣꯏꯅ ꯁꯔꯨꯛ ꯌꯥꯈꯤ꯫ ꯄꯥꯎ ꯑꯦꯝ ꯃꯥꯡꯒꯣꯟꯆꯥꯎꯅ ꯍꯥꯏ, ꯐ꯭ꯔꯤꯗꯝ ꯐꯥꯏꯇꯔ ꯍꯥꯏꯄꯧ ꯖꯗꯣꯅꯥꯡꯅ ꯇꯥꯛꯄꯤꯔꯝꯕꯒꯤ ꯃꯇꯨꯡ ꯏꯟꯅ ꯇꯤꯡꯀꯥꯎ ꯔꯥꯡꯋꯥꯡ ꯑꯁꯤ ꯂꯥꯏꯁꯣꯜ ꯏꯁꯩ ꯁꯛꯇꯨꯅ ꯏꯔꯥꯠ ꯊꯧꯅꯤ ꯅꯤꯡꯊꯤꯅ ꯄꯥꯡꯊꯣꯛꯂꯕꯗꯤ ꯏꯪꯅ ꯆꯤꯛꯅ ꯅꯨꯡꯉꯥꯏ ꯌꯥꯏꯐꯅ ꯑꯃꯒ ꯑꯃꯒ ꯅꯨꯡꯁꯤ ꯆꯥꯟꯅ ꯂꯩꯕ ꯉꯝꯒꯅꯤ ꯍꯥꯏꯔꯝꯕꯗꯒꯤ ꯃꯇꯨꯡ ꯏꯟꯅ ꯉꯁꯤ ꯁꯪꯒꯥꯔꯤꯕ ꯑꯁꯤꯅ ꯑꯁꯥꯝ, ꯅꯥꯒꯥꯂꯦꯟ ꯑꯃꯗꯤ ꯃꯅꯤꯄꯨꯔꯒꯤ ꯑꯣꯏꯅ 33ꯁꯨꯕ ꯇꯤꯡꯀꯥꯏ ꯔꯥꯡꯋꯥꯡ ꯂꯩꯁꯥꯡꯅꯤ꯫ ꯃꯃꯥꯡꯉꯩꯒꯤ ꯃꯇꯝꯗ ꯇꯤꯡꯀꯥꯎ ꯔꯥꯡꯋꯥꯡꯒꯤ ꯂꯩꯁꯥꯡ ꯃꯔꯤ ꯁꯥꯔꯝꯈꯤ ꯑꯗꯨꯕꯨ ꯕ꯭ꯔꯤꯇꯤꯁꯅ ꯂꯣꯏꯅ ꯊꯨꯒꯥꯏꯔꯝꯈꯤꯕꯅꯤ꯫ ꯑꯗꯨꯕꯨ ꯉꯁꯤ ꯁꯪꯒꯥꯔꯤꯕ ꯇꯤꯡꯀꯥꯎ ꯔꯥꯡꯋꯥꯡꯒꯤ ꯂꯩꯁꯪ ꯑꯁꯤ ꯅꯤꯡꯊꯤꯅ ꯂꯥꯏꯁꯣꯜ ꯇꯤꯟꯁꯣꯟ ꯄꯥꯡꯊꯣꯛꯇꯨꯅ ꯍꯧꯖꯤꯛ ꯂꯝꯗꯝ ꯑꯁꯤꯗ ꯑꯣꯏꯔꯛꯂꯤꯕ ꯐꯤꯕꯝ ꯑꯁꯤ ꯃꯍꯧꯁꯥꯒꯤ ꯐꯤꯕꯝꯗ ꯍꯟꯖꯤꯜꯍꯟꯅꯕ ꯍꯣꯠꯅꯔꯁꯤ ꯍꯥꯏꯈꯤ꯫ ꯈꯨꯔꯨꯝꯈꯥꯏ ꯍꯥꯏꯕꯗꯤ the house of worship of Supreme God ꯇꯤꯡꯀꯥꯎ ꯔꯥꯡꯋꯥꯡ, ꯑꯩꯈꯣꯏꯒꯤ ꯀꯕꯨꯏꯒꯤ ꯂꯣꯟꯗꯥꯗ ꯍꯥꯏꯔꯒꯅ꯫ ꯑꯁꯤꯒꯤꯁꯦ ꯑꯁꯥꯝ, ꯃꯅꯤꯄꯨꯔ, ꯅꯥꯒꯥꯂꯦꯟꯗ ꯉꯁꯤꯁꯤꯒ ꯊꯥꯔꯒ 33 ꯁꯨꯒꯅꯤ꯫ ꯑꯁꯤ ꯃꯔꯨ ꯑꯣꯏꯅ ꯑꯩꯈꯣꯏꯅ ꯈꯨꯔꯨꯝꯃꯤꯁꯦ ꯁꯨꯄ꯭ꯔꯤꯝ ꯒꯣꯗꯁꯤꯗ ꯑꯋꯥꯠ ꯑꯄꯥ ꯑꯗꯒꯤ ꯍꯥꯏꯕꯗꯤ ꯌꯥꯏꯐꯅꯉꯥꯏ ꯑꯣꯏꯕ ꯇꯨꯡꯒꯤ ꯑꯩꯈꯣꯏꯒꯤ ꯂꯥꯏꯅꯤꯡ ꯂꯥꯏꯁꯣꯟꯗ ꯃꯥꯡꯗꯅꯤꯡꯉꯥꯏ ꯂꯥꯏ ꯈꯨꯔꯨꯝꯗ꯭ꯔꯒꯗꯤ, ꯏꯁꯩ ꯁꯛꯇ꯭ꯔꯒꯗꯤ ꯅꯣꯡꯃ ꯅꯣꯡꯃꯒꯤ ꯃꯔꯥꯏ ꯆꯠꯊꯔꯛꯀꯗꯧꯔꯤꯕ꯫ ꯑꯗꯨꯅ ꯍꯩꯄꯧ ꯖꯥꯗꯣꯅ ꯇꯥꯛꯄꯤꯕꯒꯤ ꯃꯇꯨꯡ ꯏꯟꯅ ꯑꯩꯈꯣꯏꯒꯤ ꯏꯟꯗꯤꯖꯤꯅꯁ ꯔꯤꯂꯤꯖꯟ ꯑꯁꯦ ꯇꯨꯡ ꯀꯣꯏꯅ ꯂꯩꯒꯗꯕ ꯑꯣꯏꯔꯒꯗꯤ ꯅꯣꯏ ꯂꯥꯏꯁꯪ ꯁꯥꯎ ꯍꯥꯏꯗꯅ ꯍꯩꯄꯧ ꯖꯥꯗꯣꯅ ꯂꯥꯏꯁꯪ ꯃꯐꯝ ꯃꯔꯤ ꯁꯦꯝꯂꯝꯃꯦ꯫ ꯃꯥꯅ ꯄꯨꯏꯂꯣꯟ ꯈꯨꯟꯗ ꯁꯦꯝꯂꯝꯃꯦ, ꯂꯣꯡꯀꯥꯎ ꯂꯥꯅꯤ ꯒꯩꯗꯨꯂꯨ ꯈꯨꯟꯗꯁꯨ ꯁꯦꯝꯂꯝꯃꯦ, ꯀꯦꯀ꯭ꯔꯨ ꯍꯥꯏꯅ ꯅꯨꯡꯕꯥꯗꯒꯤ ꯈꯨꯟ ꯑꯃ ꯂꯩꯔꯝꯃꯦ, ꯑꯗꯨꯁꯨ ꯁꯥꯏ꯫ ꯑꯗꯩ ꯕꯤꯅꯥꯀꯅꯤꯁꯨ ꯃꯐꯝ ꯃꯔꯤꯅꯤ꯫ ꯑꯁꯤꯒꯤ ꯂꯥꯏꯁꯪꯁꯦ ꯑꯍꯥꯟꯕ ꯑꯩꯈꯣꯏ ꯖꯥꯇꯤꯗꯗꯤ ꯀꯝꯃꯨꯅꯤꯇꯤꯒꯤ ꯂꯦꯚꯦꯜꯗ ꯂꯥꯏ ꯄꯨꯂꯞ ꯈꯨꯔꯨꯝꯕꯁꯦ ꯃꯁꯤ ꯃꯔꯤꯅꯤ꯫ ꯑꯗꯨꯒꯤ ꯂꯥꯏꯁꯪ ꯃꯔꯤꯗꯣ ꯕ꯭ꯔꯤꯇꯤꯁꯁꯤꯡꯅ ꯂꯣꯏꯅ ꯊꯨꯗꯦꯛꯇꯨꯅ ꯃꯥꯡꯍꯟꯈ꯭ꯔꯦ꯫ ꯑꯗꯨꯅ ꯑꯩꯈꯣꯏꯒꯤ ꯏꯄꯥꯅ ꯏꯄꯨꯅ ꯆꯠꯄꯁꯦ ꯃꯥꯡꯗꯅꯤꯡꯉꯥꯏ, ꯇꯨꯡ ꯀꯣꯏꯅ ꯂꯩꯅꯤꯡꯉꯥꯏ ꯍꯥꯏꯗꯅ ꯁꯤ ꯏꯁꯩ ꯁꯛꯇꯨꯅ ꯁꯤꯒꯤ ꯁꯪꯒꯥꯗꯨꯗ ꯆꯠꯂꯤꯅꯤ꯫ ꯃꯃꯥꯡ ꯊꯥ ꯖꯅꯨꯋꯥꯔꯤ 15ꯗꯒꯤ ꯂꯩꯕꯥꯛ ꯁꯤꯟꯕ ꯊꯨꯡꯅ ꯆꯠꯊꯔꯛꯄ 35ꯁꯨꯕ ꯅꯦꯁꯅꯦꯜ ꯔꯣꯗ ꯁꯦꯐꯇꯤ ꯃꯟꯊ ꯊꯧꯕꯥꯜ ꯗꯤꯁꯇ꯭ꯔꯤꯛꯀꯤ ꯑꯣꯏꯅ ꯉꯔꯥꯡ ꯃꯅꯥ ꯃꯊꯨꯝ ꯌꯦꯟꯊꯣꯛꯄꯒꯤ ꯊꯧꯔꯝꯒ ꯂꯣꯏꯅꯅ ꯂꯣꯏꯁꯤꯟꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯗꯤꯁꯇ꯭ꯔꯤꯛ ꯇ꯭ꯔꯥꯟꯁꯄꯣꯔꯠ ꯑꯣꯐꯤꯁ ꯊꯧꯕꯥꯜꯒ ꯈꯨꯠꯁꯝꯅꯔꯒ ꯄꯥꯡꯊꯣꯛꯄ ꯊꯧꯔꯝ ꯑꯗꯨꯗ ꯗꯤꯄꯨꯇꯤ ꯀꯃꯤꯁꯅꯔ ꯊꯧꯕꯥꯜ ꯑꯍꯟꯊꯦꯝ ꯁꯨꯕꯥꯁ, SDO Thoubal M ꯔꯟꯖꯤꯇꯥ ꯑꯃꯁꯨꯡ SDO ꯂꯤꯂꯣꯡ ꯖꯨꯂꯤꯌꯥ ꯈꯨꯔꯥꯏꯖꯝꯅ ꯃꯊꯪꯁꯤꯠꯅ ꯑꯊꯣꯏꯕ ꯃꯤꯊꯨꯡ, ꯊꯧꯔꯝ ꯃꯄꯨ ꯑꯃꯁꯨꯡ ꯑꯈꯟꯅꯕ ꯃꯤꯊꯨꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯗꯤꯄꯨꯇꯤ ꯀꯃꯤꯁꯅꯔ ꯊꯧꯕꯥꯜꯅ ꯔꯣꯗ ꯁꯦꯐꯇꯤ ꯃꯟꯒ ꯃꯔꯤ ꯂꯩꯅꯅ ꯄꯥꯡꯊꯣꯛꯄ ꯗꯤꯁꯇ꯭ꯔꯤꯛ ꯂꯦꯚꯦꯜ ꯑꯦꯁꯦ ꯑꯃꯁꯨꯡ ꯄꯦꯟꯇꯤꯡ ꯀꯝꯄꯤꯇꯤꯁꯟꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯁꯦꯜꯒꯤ ꯃꯅꯥ ꯌꯦꯟꯊꯣꯛꯈꯤ꯫ ꯊꯧꯔꯝꯒ ꯃꯔꯤ ꯂꯩꯅꯅ ꯋꯥ ꯉꯥꯡꯕꯗ ꯗꯤꯄꯨꯇꯤ ꯀꯃꯤꯁꯅꯔ ꯑꯍꯟꯊꯦꯝ ꯁꯨꯕꯥꯁꯅ ꯍꯥꯏ, ꯍꯧꯖꯤꯛꯀꯤ ꯃꯇꯝꯗ ꯃꯤ ꯀꯨꯡꯂꯛꯄꯒꯤ ꯃꯇꯨꯡ ꯏꯟꯅ ꯒꯥꯔꯤ ꯀꯨꯡꯕꯒꯤ ꯆꯥꯡꯁꯨ ꯋꯥꯡꯈꯠꯂꯦ꯫ ꯑꯃꯔꯣꯝꯗ ꯂꯝꯕꯤꯒꯤ ꯈꯨꯗꯣꯡꯊꯤꯕ ꯊꯣꯛꯄꯗꯒꯤ ꯃꯤ ꯁꯤꯕ ꯑꯃꯗꯤ ꯁꯣꯛꯄꯒꯤ ꯆꯥꯡꯁꯨ ꯍꯦꯟꯒꯠꯂꯦ꯫ ꯃꯁꯤ ꯄꯨꯝꯅꯃꯛ ꯑꯁꯤ ꯌꯦꯡꯂꯒ ꯑꯩꯈꯣꯏ ꯈꯨꯗꯤꯡꯃꯛ ꯂꯝꯕꯤ ꯆꯠꯄ ꯃꯇꯝꯗ ꯂꯝꯕꯤ ꯆꯠꯄꯒꯤ ꯅꯤꯌꯣꯝ ꯉꯥꯛꯅ ꯆꯠꯄ ꯃꯇꯝ ꯑꯣꯏꯔꯦ ꯍꯥꯏꯈꯤ꯫ ꯉꯔꯥꯡꯒꯤ ꯊꯧꯔꯝ ꯑꯗꯨꯗ DTO Thoubal Kh. Sanjeev, district traffic office Thoubal DSP MD ꯑꯃꯤꯟ ꯕꯅꯤ, ꯁ꯭ꯀꯨꯜꯒꯤ ꯃꯍꯩꯔꯣꯏ ꯀꯌꯥꯅ ꯁꯔꯨꯛ ꯌꯥꯈꯤ꯫ ꯍꯧꯖꯤꯛ ꯇꯣꯉꯥꯟ ꯇꯣꯉꯥꯟꯕ ꯃꯐꯝꯁꯤꯡꯗꯒꯤ ꯈꯨꯠꯂꯥꯏ ꯂꯥꯛꯈ꯭ꯔꯦ ꯍꯥꯏꯔꯤꯕ ꯑꯁꯤꯒꯤ ꯑꯔꯥꯝꯕꯥꯏ ꯇꯦꯡꯒꯣꯜꯒ ꯍꯤꯔꯝ ꯑꯃꯠꯇꯗ ꯃꯔꯤ ꯂꯩꯅꯗꯦ ꯍꯥꯏꯅ ꯑꯔꯥꯝꯕꯥꯏ ꯇꯦꯡꯒꯣꯜꯒꯤ ꯀꯟꯇ꯭ꯔꯣꯜ ꯔꯨꯝꯗꯒꯤ ꯂꯥꯏꯁ꯭ꯔꯝ ꯔꯣꯕꯥꯁꯟꯅ ꯊꯣꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯑꯔꯥꯝꯕꯥꯏ ꯇꯦꯡꯒꯣꯜꯒꯤ ꯃꯤꯡ ꯁꯤꯖꯤꯟꯅꯗꯨꯅ ꯈꯨꯠꯂꯥꯏ ꯂꯥꯛꯂꯤꯕ ꯑꯁꯤ ATꯅꯅꯤ ꯍꯥꯏꯅ ꯄꯥꯎ ꯁꯟꯗꯣꯔꯛꯂꯤꯕ ꯑꯁꯤ ATꯒ ꯍꯤꯔꯝ ꯑꯃꯠꯇꯗ ꯃꯔꯤ ꯂꯩꯅꯗꯦ꯫ ATꯗꯤ ꯂꯩꯕꯥꯛꯀꯤꯗꯃꯛ ꯃꯐꯝ ꯃꯐꯝ ꯈꯨꯟ ꯉꯥꯛꯇꯨꯅ ꯂꯩꯔꯤ꯫ ꯀꯅꯥꯒꯨꯝꯕꯅ ꯑꯔꯥꯝꯕꯥꯏ ꯇꯦꯡꯒꯣꯜꯕꯨ ꯂꯥꯟꯅ ꯎꯍꯟꯅꯕ ꯍꯣꯠꯅꯕꯤꯒꯅꯨ ꯍꯥꯏꯅ ꯆꯦꯔꯣꯜ ꯑꯁꯤꯅ ꯄꯜꯂꯤ꯫ ꯕ꯭ꯔꯦꯛ, ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ Welcome you all to UNACCO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯤꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, near Punjab National Bank. Mega Minds Coaching Institute for competitive exams. Endorsed and guided by successful IAS, MCS and bankers. GFC General Foundation Course for SSC, Banking, UPSC and MPSC. Now at Thoubal. Mega Minds, empowering the aspirants. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯉꯔꯥꯡ ꯑꯌꯨꯛ ꯄꯨꯡ 11:30ꯔꯣꯝ ꯇꯥꯔꯛꯄꯗ ꯃꯁꯛ ꯈꯪꯗꯕ ꯈꯨꯠꯂꯥꯏ ꯄꯥꯏꯕꯁꯤꯡꯅ ꯏꯝꯐꯥꯜ ꯏꯁ ꯗꯤꯁꯇ꯭ꯔꯤꯛꯀꯤ ꯈꯥꯃꯦꯟꯂꯣꯛꯀꯤ ꯁꯥꯏꯕꯣꯜ ꯍꯥꯏꯠ, ꯒ꯭ꯋꯥꯜꯇꯥꯕꯤ ꯑꯃꯗꯤ ꯁꯦꯃꯣꯜꯗ ꯅꯣꯡꯃꯩ ꯀꯥꯞꯁꯤꯜꯂꯛꯄꯒꯤ ꯄꯥꯎ ꯐꯪꯕꯗꯒꯤ ꯁꯦꯀ꯭ꯌꯨꯔꯤꯇꯤ ꯐꯣꯔꯁꯅ ꯃꯐꯝ ꯑꯗꯨꯗ ꯆꯪꯁꯤꯟꯗꯨꯅ ꯏꯔꯥꯡ ꯑꯗꯨ ꯀꯟꯇ꯭ꯔꯣꯜ ꯇꯧꯅꯕ ꯍꯣꯠꯅꯈꯤ ꯍꯥꯏꯅ ꯄꯨꯂꯤꯁꯇꯒꯤ ꯐꯪꯕ ꯄꯥꯎ ꯑꯃꯅ ꯍꯥꯏꯔꯤ꯫ ꯉꯔꯥꯡ ꯄꯨꯡ 12:30ꯔꯣꯝ ꯇꯥꯔꯛꯄꯗ ꯏꯟꯗꯤꯌꯟ ꯑꯥꯔꯃꯤꯒꯤ ꯖꯨꯅꯤꯌꯔ ꯀꯃꯤꯁꯟ ꯑꯣꯐꯤꯁꯔ ꯑꯃ ꯃꯈꯣꯏ ꯌꯦꯠ ꯊꯪꯕꯒꯤ ꯈꯨꯕꯣꯝꯗ ꯅꯣꯡꯃꯩ ꯃꯔꯨꯅ ꯄꯥꯟꯕꯗꯒꯤ ꯁꯣꯛꯈꯤ ꯍꯥꯏꯔꯤ꯫ ꯂꯣꯏꯅꯅ ꯖꯨꯅꯤꯌꯔ ꯀꯃꯤꯁꯟ ꯑꯣꯐꯤꯁꯔ ꯑꯗꯨ ꯈꯨꯗꯛꯇ ꯍꯦꯂꯤꯀꯣꯞꯇꯔ ꯁꯤꯖꯤꯟꯅꯗꯨꯅ ꯂꯩꯃꯈꯣꯡ ꯃꯤꯂꯤꯇꯔꯤ ꯁ꯭ꯇꯦꯁꯟꯗ ꯂꯩꯕ ꯃꯤꯂꯤꯇꯔꯤ ꯍꯣꯁꯄꯤꯇꯥꯜꯗ ꯄꯨꯗꯨꯅ ꯂꯩꯀꯟꯅꯈꯤ ꯑꯃꯗꯤ ꯍꯧꯖꯤꯛꯀꯤ ꯑꯣꯏꯅ ꯃꯍꯥꯛꯀꯤ ꯐꯤꯕꯝ ꯈꯔ ꯐꯔꯦ ꯍꯥꯏꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯉꯔꯥꯡ ꯅꯨꯃꯤꯗꯥꯡ ꯄꯥꯡꯒꯩꯗ ꯃꯤꯌꯥꯝꯒꯤ ꯏꯍꯧ ꯂꯥꯛꯁꯤꯟꯅꯕ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯥꯞꯄꯗ ꯅꯍꯥ ꯑꯃ ꯂꯩꯈꯤꯗ꯭ꯔꯦ, ꯃꯤꯑꯣꯏ 10ꯔꯣꯝ ꯑꯁꯣꯛ ꯑꯄꯟ ꯅꯪꯈ꯭ꯔꯦ꯫ ꯉꯔꯥꯡ ꯅꯨꯃꯤꯗꯥꯡ ꯆꯤꯉꯥꯔꯦꯜ ꯇꯦꯖꯄꯨꯔꯗ ꯂꯩꯕ 5th IRB ꯄꯣꯁꯇꯒꯤ ꯃꯤꯌꯥꯝ ꯍꯨꯞꯆꯤꯜꯂꯛꯇꯨꯅ LMG ꯑꯅꯤ ꯌꯥꯎꯅ ꯅꯣꯡꯃꯩ 15 ꯂꯨꯠ ꯇꯧꯈ꯭ꯔꯦ꯫ ꯀꯨꯀꯤ ꯃꯤꯂꯤꯇꯦꯟꯠꯁꯤꯡꯅ ꯃꯥꯏꯀꯩ ꯀꯌꯥꯗ ꯃꯩꯇꯩ ꯈꯨꯟꯁꯤꯡꯗ ꯅꯣꯡꯃꯩ ꯀꯥꯞꯁꯤꯟꯗꯨꯅ ꯂꯥꯟꯗꯥꯔꯛꯄꯗ ꯀꯗꯥꯡꯕꯟꯗ ꯌꯨꯝ ꯃꯅꯨꯡꯗ ꯂꯩꯕ ꯅꯨꯄꯤ ꯑꯃ ꯅꯣꯡꯃꯩ ꯃꯔꯨꯅ ꯄꯥꯟꯗꯨꯅ ꯁꯣꯛꯂꯦ꯫ ꯍꯧꯖꯤꯛꯀꯤ ꯑꯣꯏꯅꯗꯤ ꯃꯇꯥꯡ ꯑꯁꯤꯗ ꯅꯣꯔꯠ ꯏꯁ ꯋꯤꯟꯗꯣꯅ ꯄꯤꯖꯕ ꯄꯥꯎ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯊꯥꯒꯠꯆꯔꯤ꯫